ꯃꯆꯤꯟ ꯃꯧꯄ꯭ꯋꯥ ꯆꯪꯗꯅ ꯆꯥꯗꯨ ꯄꯨꯊꯣꯔꯛꯏ꯫ ꯏꯃꯥꯁꯤ, ꯆꯥ꯫ ꯃꯕꯣꯛ, ꯆꯥ ꯊꯛꯁꯦ꯫ ꯃꯔꯁꯤꯅ, ꯌꯥꯔꯦ, ꯌꯥꯔꯦ, ꯕꯕꯥꯍꯣꯏꯗ ꯄꯤꯔꯨꯔꯣ꯫ ꯊꯣꯏꯕꯤꯅ ꯑꯃꯨꯛ, ꯇꯟꯖꯥꯁꯤꯗ ꯀꯥꯏꯗ ꯆꯠꯈꯤꯕꯅꯣ ꯈꯪꯗꯦ, ꯑꯩ ꯏꯆꯥꯅꯨꯄꯤꯗꯨꯅ ꯑꯃꯨꯛ꯫ ꯑꯩꯈꯣꯏꯒꯤꯁꯨꯅꯤꯅꯦ, ꯑꯝꯇ ꯌꯨꯝꯗ ꯍꯦꯛ ꯂꯩꯍꯧꯗꯦ꯫ ꯏꯃꯧꯁꯦ ꯏꯆꯥꯗ ꯈꯣꯏꯔꯝꯕꯒ ꯐꯪꯂꯛꯇ꯭ꯔꯕꯅꯤ, ꯏꯟꯊꯣꯛꯄ ꯑꯉꯥꯡꯅꯤ꯫ ꯊꯣꯏꯕꯤ, ꯏꯆꯥꯈꯩꯅ ꯂꯨꯍꯣꯡꯕꯁꯦ ꯊꯨꯖꯤꯟꯁꯤ ꯍꯥꯏꯔꯤꯅꯦ꯫ ꯐꯅꯤ, ꯐꯅꯤ, ꯏꯅꯝꯁꯤ, ꯃꯗꯨꯒꯤꯕꯨ ꯑꯩ ꯔꯥꯖꯦꯟꯗ ꯍꯥꯏꯒꯦ꯫ ꯌꯥꯝ ꯅꯨꯡꯉꯥꯏꯔꯦ, ꯊꯣꯏꯕꯤ꯫ ꯅꯪꯅ ꯈꯔ ꯏꯃꯧꯒꯤ ꯆꯦꯟꯊꯣꯛ ꯆꯦꯟꯁꯤꯟ ꯈꯔ ꯇꯧꯕꯤꯔꯣ꯫ ꯇꯧꯗ꯭ꯔꯗꯤ ꯀꯩꯅꯣ, ꯍꯨꯟꯗꯣꯛꯄ ꯌꯥꯕ꯭ꯔꯣ? ꯑꯁꯨꯝꯅ ꯃꯌꯥꯝꯗꯨ ꯍꯔꯥꯎ ꯍꯔꯥꯎ ꯋꯥꯔꯤ ꯋꯥꯇꯥꯏ ꯁꯥꯟꯅꯔꯗꯨꯅ ꯃꯌꯨꯝꯗ ꯍꯟꯅꯈ꯭ꯔꯦ꯫ ꯁꯣꯝꯗꯅ ꯃꯈꯣꯏꯅ ꯊꯧꯔꯤꯕ ꯒꯥꯔꯤꯗꯨ ꯇꯥꯟꯅꯔꯛꯄꯗꯒꯤ ꯁ꯭ꯇꯦꯐꯦꯟꯅ ꯂꯩꯔꯝꯕ ꯃꯌꯨꯝꯗꯨ ꯌꯧꯔꯛꯑꯦ꯫ ꯖꯦꯀꯣꯕ, ꯔꯣꯖꯔ, ꯂꯤ ꯒꯥꯔꯤꯗꯨ ꯃꯐꯝ ꯆꯥꯅ ꯈꯥꯝꯂꯝꯂꯒ ꯃꯈꯣꯏ ꯑꯍꯨꯝꯃꯛ ꯁꯨꯛꯂꯕ ꯎꯃꯪ ꯑꯗꯨꯗ ꯑꯃꯨꯛ ꯀꯟꯅ ꯆꯦꯜꯂꯛꯏ꯫ ꯎꯆꯤꯟ ꯅꯥꯆꯤꯟ ꯁ꯭ꯇꯦꯐꯟ ꯍꯣꯏꯒꯤ ꯃꯐꯝꯗꯨ ꯌꯧꯔꯦ꯫ ꯃꯈꯣꯏꯅ ꯆꯪꯂꯛꯄꯗ ꯀꯅꯥꯁꯨ ꯂꯩꯔꯝꯗꯦ꯫ ꯖꯦꯀꯣꯕꯅ, "ꯖꯦꯁꯤ! ꯖꯦꯁꯤ!" ꯂꯤꯅ, "ꯑꯦꯟꯖꯦꯜ, ꯊꯣꯔꯛꯑꯣ! ꯑꯦꯟꯖꯦꯜ, ꯇꯥꯕ꯭ꯔꯣ? ꯊꯣꯔꯛꯑꯣ!" ꯔꯣꯖꯔꯅꯁꯨ ꯍꯥꯏꯔꯤ, "ꯅꯣꯏꯅ ꯄꯥꯝꯕꯗꯣ ꯍꯥꯏꯌꯨ, ꯑꯩꯈꯣꯏ ꯄꯤꯒꯦ꯫ ꯃꯔꯥꯜ ꯂꯩꯇ꯭ꯔꯕ ꯃꯤꯆꯝꯅꯗꯤ ꯉꯝꯃꯤ ꯍꯥꯏꯗꯅ ꯑꯗꯨꯝꯅ ꯇꯧꯒꯅꯨ꯫" ꯃꯈꯣꯏꯅ ꯍꯥꯏꯔꯤꯕ ꯃꯌꯥꯝꯗꯨ ꯇꯥꯔꯗꯨꯅ ꯑꯦꯟꯖꯦꯜ ꯅꯣꯛꯃꯤ ꯅꯣꯛꯃꯤ ꯊꯣꯔꯛꯏ꯫ "ꯍꯜꯂꯣ, ꯒꯥꯏꯁ, ꯅꯣꯏ ꯂꯥꯛꯄꯤꯔꯦ꯫" ꯂꯤꯅ, "ꯑꯦꯟꯖꯦꯜ, ꯀꯩꯅꯣ ꯅꯪꯅ ꯇꯧꯔꯤꯕꯁꯦ?" "ꯑꯩꯅ ꯀꯩꯗꯧꯔꯒꯦ?" "ꯑꯦꯟꯖꯦꯜ, ꯅꯣꯏꯅ ꯑꯄꯥꯝꯕꯗꯣ ꯍꯥꯏꯌꯨ꯫ ꯏꯆꯟꯅꯨꯄꯤ ꯑꯅꯤ ꯑꯃꯗꯤ ꯖꯦꯁꯤꯗꯣ ꯊꯥꯗꯣꯔꯛꯑꯣ꯫" ꯑꯦꯟꯖꯦꯜꯅ, "ꯖꯦꯀꯣꯕ ꯂꯨꯍꯣꯡꯕ ꯌꯥꯔꯣꯏꯌꯦ꯫" ꯖꯦꯀꯣꯕꯅ, "ꯃꯔꯝꯗꯣ ꯍꯥꯏꯌꯨ, ꯀꯩꯒꯤꯅꯣ?" "ꯅꯪꯅ ꯄꯣꯛꯂꯞ ꯇꯧꯕ ꯑꯉꯥꯡꯗꯨꯅ ꯑꯩꯈꯣꯏꯕꯨ ꯁꯣꯏꯗꯅ ꯍꯥꯠꯀꯅꯤ꯫ ꯑꯗꯨꯅ ꯅꯪ ꯅꯨꯄꯤ ꯊꯤꯕ ꯌꯥꯔꯔꯣꯏ꯫" "ꯐꯔꯦ, ꯑꯩꯁꯨ ꯋꯥꯐꯝꯗꯣ ꯌꯥꯔꯒꯦ꯫ ꯑꯗꯨꯕꯨ ꯋꯥꯐꯝ ꯑꯃꯗꯤ ꯍꯥꯏꯒꯦ, ꯃꯁꯤꯗ ꯌꯥꯅꯁꯦ꯫" "ꯍꯥꯏꯌꯨ꯫" ꯑꯩ ꯇꯣꯟꯕꯨ ꯆꯦꯜꯂꯦ, ꯂꯨꯍꯣꯡꯕꯗꯤ ꯀꯥꯏꯍꯜꯂꯔꯣꯏꯒꯦ꯫ ꯑꯗꯨꯕꯨ ꯑꯩꯅ ꯄꯣꯛꯇꯧꯔꯤꯕ ꯏꯆꯥꯗꯣ ꯍꯦꯛ ꯄꯣꯛꯄꯒ ꯅꯣꯏꯗ ꯁꯤꯟꯅꯒꯦ, ꯌꯥꯕ꯭ꯔꯥ?" ꯑꯦꯟꯖꯦꯜ ꯅꯣꯛꯏ꯫ "ꯑꯗꯨꯗꯤ ꯌꯥꯝ ꯐꯩ ꯀꯩꯅꯣ꯫ ꯑꯗꯨꯕꯨ ꯃꯈꯥ ꯇꯥꯕ ꯅꯆꯥ ꯄꯣꯛꯄꯁꯨ ꯌꯥꯔꯣꯏ꯫" "ꯐꯔꯦ, ꯌꯥꯎꯔꯒꯦ꯫" "ꯔꯣꯀꯤ, ꯅꯨꯄꯤꯁꯤꯡꯗꯣ ꯊꯥꯗꯣꯛꯈꯣ꯫" ꯔꯣꯀꯤꯅ ꯒ꯭ꯌꯥꯟ ꯃꯥꯡꯗꯨꯅ ꯂꯩꯔꯤꯕ ꯖꯦꯅꯤꯐꯔꯕꯨ ꯄꯨꯊꯣꯔꯛꯏ꯫ ꯑꯦꯟꯖꯦꯜ ꯃꯈꯥ ꯇꯥꯔꯛꯏ, "ꯂꯤ, ꯅꯪꯁꯨ ꯑꯃꯨꯛ ꯍꯟꯅ ꯖꯦꯀꯣꯕꯀꯤ ꯕ꯭ꯂꯗ ꯊꯛꯄ ꯌꯥꯔꯣꯏ꯫ ꯊꯛꯑꯣꯏ ꯍꯥꯏꯅ ꯋꯥꯁꯛꯎ꯫" "ꯑꯩ ꯑꯃꯨꯛ ꯍꯟꯅ ꯖꯦꯀꯣꯕꯀꯤ ꯕ꯭ꯂꯗ ꯊꯛꯂꯔꯣꯏꯒꯦ꯫ ꯀꯩꯒꯨꯝꯕ ꯊꯛꯂꯕꯗꯤ ꯃꯗꯨꯅ ꯑꯩꯒꯤ ꯄꯨꯟꯁꯤꯗ ꯃꯥꯡꯕ ꯑꯣꯏꯁꯅꯨ꯫" "ꯃꯗꯨꯗꯤ ꯏꯗꯣ ꯍꯦꯛ ꯊꯛꯄꯗ ꯅꯪꯕꯨ ꯑꯔꯣꯏꯕ ꯑꯣꯏꯌꯨ꯫ ꯃꯁꯦ ꯑꯩꯒꯤ ꯁꯥꯞꯅꯤ꯫ ꯔꯥꯀꯦꯁ, ꯅꯨꯄꯤꯗꯨ ꯄꯨꯊꯣꯔꯛꯎ꯫" ꯔꯥꯀꯦꯁꯅ ꯒ꯭ꯌꯥꯟ ꯃꯥꯡꯂꯕ ꯁꯣꯅꯤꯌꯥꯕꯨ ꯄꯨꯊꯣꯔꯛꯏ꯫ ꯔꯣꯖꯔꯅ, "ꯄꯤꯡꯀꯤꯗꯤ?" "ꯅꯪꯁꯨ ꯑꯃꯨꯛ ꯍꯟꯅ ꯋꯨꯜꯐ ꯑꯃꯗꯤ ꯚꯦꯝꯄꯥꯌꯔꯕꯨ ꯍꯥꯠꯄ ꯌꯥꯔꯣꯏ꯫ ꯍꯦꯛ ꯍꯥꯠꯂꯕ ꯅꯆꯥ ꯎꯕ ꯐꯪꯗꯕ ꯑꯣꯏꯌꯨ꯫" "ꯐꯔꯦ, ꯑꯩ ꯑꯃꯨꯛ ꯍꯟꯅ ꯋꯨꯜꯐ ꯑꯃꯗꯤ ꯚꯦꯝꯄꯥꯌꯔꯁꯤꯡꯕꯨ ꯍꯥꯠꯂꯔꯣꯏ꯫" "ꯒꯨꯗ꯫ ꯏꯔꯤꯛ, ꯄꯤꯡꯀꯤꯗꯣ ꯔꯣꯖꯔꯗ ꯁꯤꯟꯅꯈ꯭ꯔꯣ꯫" ꯑꯁꯨꯝꯅ ꯍꯥꯏꯅꯈꯤꯕꯒꯤ ꯃꯇꯨꯡ ꯏꯟꯅ ꯅꯨꯄꯤ ꯑꯍꯨꯝꯗꯨ ꯁꯨꯛꯂꯕ ꯎꯃꯪꯗꯨꯗꯒꯤ ꯑꯃꯃꯝꯇ ꯄꯝꯂꯒ ꯂꯥꯛꯏ꯫ ꯔꯣꯖꯔꯗꯤ ꯋꯥꯕꯅ ꯂꯣꯏꯔꯦ꯫ ꯄꯤꯡꯀꯤꯅ ꯒ꯭ꯌꯥꯟ ꯇꯥꯗꯅ ꯂꯩꯕꯗꯨ ꯎꯔꯒ ꯃꯁꯥꯗꯨ ꯌꯥꯝ ꯅꯨꯡꯉꯥꯏꯖꯗꯦ꯫ "ꯄꯤꯡꯀꯤ, ꯁꯦ, ꯍꯧꯒꯠꯂꯨ꯫" ꯂꯤꯅ, "ꯔꯣꯖꯔ, ꯃꯈꯣꯏ ꯒ꯭ꯌꯥꯟ ꯇꯥꯈꯤꯔꯣꯏ꯫ ꯍꯧꯒꯠꯅꯤꯡꯕ ꯃꯇꯝꯗ ꯍꯧꯒꯠꯆꯔꯁꯅꯨ꯫ ꯑꯩꯈꯣꯏꯅ ꯍꯧꯗꯣꯛꯂꯨꯔꯕꯗꯤ ꯒ꯭ꯌꯥꯟ ꯇꯥꯔꯛꯄꯗ ꯃꯤ ꯃꯥꯟꯅꯗꯕꯁꯨ ꯌꯥꯏ꯫" "ꯍꯣꯏ, ꯍꯧꯗꯣꯛꯂꯔꯣꯏꯒꯦ꯫" ꯌꯥꯝ ꯋꯥꯅ ꯔꯣꯖꯔꯅ ꯄꯤꯡꯀꯤꯕꯨ ꯈꯥꯝꯂꯝꯕ ꯒꯥꯔꯤꯗꯨ ꯇꯥꯅ ꯄꯨꯔꯛꯏ꯫ ꯖꯦꯀꯣꯕꯅ, "ꯑꯩꯈꯣꯏ ꯂꯣꯏꯅꯗꯤ ꯆꯠꯂꯔꯣꯏꯌꯦ꯫ ꯔꯣꯖꯔ, ꯅꯪ ꯖꯦꯁꯤ ꯍꯣꯏꯁꯦ ꯄꯨꯔꯒ ꯆꯠꯈ꯭ꯔꯣ꯫" "ꯖꯦꯀꯣꯕ, ꯑꯩꯈꯣꯏ ꯑꯅꯤꯗꯤ ꯈꯣꯡꯅ ꯂꯥꯛꯑꯒꯦ꯫" "ꯍꯣꯏ꯫" ꯔꯣꯖꯔꯅ ꯒ꯭ꯌꯥꯟ ꯃꯥꯡꯂꯕ ꯅꯨꯄꯤ ꯑꯍꯨꯝꯗꯨ ꯄꯨꯗꯨꯅ ꯆꯠꯈ꯭ꯔꯦ꯫ ꯖꯦꯀꯣꯕꯅ, "ꯂꯤ, ꯑꯦꯟꯖꯦꯜ ꯍꯣꯏꯁꯨ ꯂꯣꯏꯁꯤꯟꯈ꯭ꯔꯁꯦ꯫" "ꯌꯥꯔꯣꯏ ꯖꯦꯀꯣꯕ, ꯃꯁꯤꯗꯤ ꯅꯪ ꯑꯩꯅ ꯉꯝꯂꯣꯏꯌꯦ꯫" ꯍꯣꯏ, ꯏꯌꯥꯝꯕꯁꯤꯡꯗꯨꯕꯨꯗꯤ ꯉꯝꯅꯤ, ꯑꯦꯟꯖꯦꯜꯗꯤ ꯉꯝꯂꯣꯏ꯫" "ꯃꯇꯧ ꯀꯔꯝꯅꯅꯣ ꯁ꯭ꯇꯦꯐꯦꯟꯅ ꯃꯈꯣꯏꯕꯨ ꯒ꯭ꯌꯥꯟ ꯃꯥꯡꯍꯜꯂꯝꯂꯤꯕꯁꯦ?" "ꯁ꯭ꯇꯦꯐꯦꯟꯅ ꯃꯍꯥꯛ ꯍꯤꯡꯂꯔꯣꯏ ꯈꯪꯕꯗꯒꯤ ꯃꯥꯒꯤ ꯕ꯭ꯂꯗꯇꯣ ꯄꯤꯊꯛꯂꯝꯒꯅꯤ, ꯑꯗꯨꯒ ꯃꯥꯏꯟꯁꯨ ꯗꯥꯏꯚꯔꯠ ꯇꯧꯔꯝꯒꯅꯤ꯫" "ꯂꯤ, ꯑꯩꯁꯨ ꯃꯥꯏꯟ ꯗꯥꯏꯚꯔꯠ ꯇꯧꯕꯗꯤ ꯍꯩꯌꯦ꯫ ꯑꯩꯅꯗꯤ ꯉꯝꯂꯔꯣꯏꯗ꯭ꯔꯥ?" "ꯉꯝꯂꯣꯏ, ꯅꯪꯅ ꯃꯗꯨ ꯉꯝꯂꯔꯣꯏ꯫ ꯅꯪꯒꯤ ꯅꯆꯥꯗꯨꯅꯗꯤ ꯉꯝꯒꯅꯤ꯫" "ꯀꯔꯝꯅꯅꯣ ꯑꯩꯒꯤ ꯏꯆꯥꯅ ꯃꯈꯣꯏꯕꯨ ꯍꯥꯠꯄ ꯉꯝꯗꯣꯏꯁꯦ?" "ꯖꯦꯀꯣꯕ, ꯍꯥꯠꯄ ꯅꯠꯇꯦ꯫ ꯃꯈꯣꯏꯕꯨ ꯍꯥꯟꯅꯒꯤ ꯄꯨꯟꯁꯤꯗ ꯍꯤꯡꯍꯟꯕꯅꯤ ꯉꯝꯗꯧꯔꯤꯕꯁꯦ꯫ ꯑꯩꯅ ꯈꯟꯕꯗ ꯅꯪꯅ ꯄꯣꯛꯂꯛꯀꯗꯧꯔꯤꯕ ꯑꯉꯥꯡꯁꯦ ꯄꯥꯋꯔ ꯂꯩꯕ ꯋꯤꯆ ꯃꯥꯜꯂꯤ꯫ ꯃꯔꯝꯗꯤ ꯑꯦꯟꯖꯦꯜꯅ ꯅꯍꯥꯟꯋꯥꯏ ꯍꯥꯏꯕꯗꯗꯤ ꯋꯤꯆ ꯑꯅꯝꯕꯁꯦ ꯋꯨꯜꯐꯀ ꯇꯥꯏꯕꯪ ꯃꯤꯒ ꯅꯨꯡꯁꯤꯅꯔꯒ ꯄꯣꯛꯑꯦ ꯍꯥꯏ꯫" "ꯑꯣ, ꯐꯔꯦꯁꯦ, ꯂꯥꯛꯑꯣ, ꯑꯩꯈꯣꯏꯅꯤꯁꯨ ꯆꯠꯂꯁꯦ꯫ ꯑꯗꯨꯕꯨ ꯅꯪꯅ ꯑꯦꯟꯖꯦꯜ ꯑꯉꯥꯡꯗꯣ ꯄꯣꯛꯄꯒ ꯁꯤꯟꯅꯒꯦ ꯍꯥꯏꯈꯤꯕꯗꯣ ꯀꯝꯗꯧꯕ?" "ꯄꯣꯛꯂꯕ ꯃꯇꯨꯡꯗ ꯏꯆꯥꯗꯣ ꯂꯣꯜꯂꯒ ꯑꯇꯣꯞꯄ ꯑꯉꯥꯡ ꯑꯃ ꯑꯣꯏꯅ ꯄꯤꯈ꯭ꯔꯒ ꯂꯣꯏꯔꯦ꯫" "ꯍꯣꯏ, ꯑꯗꯨꯕꯨꯗꯤ ꯌꯥꯏ꯫ ꯑꯗ ꯑꯇꯣꯞꯄ ꯃꯔꯥꯜ ꯂꯩꯇ꯭ꯔꯕ ꯑꯉꯥꯡꯗꯨꯗꯤ ꯊꯋꯥꯏ ꯃꯥꯡꯗꯧꯔꯤꯕꯅꯤ꯫" "ꯂꯤ, ꯂꯣꯏꯅ ꯃꯥꯡꯕꯒ ꯑꯃꯈꯛ ꯃꯥꯡꯈꯤꯕꯒ ꯀꯅꯥꯅ ꯐꯒꯦ? ꯅꯠꯇ꯭ꯔꯗꯤ ꯃꯈꯣꯏꯒꯤ ꯈꯨꯠꯇ ꯂꯣꯏꯅ ꯇꯨꯝꯈ꯭ꯔꯅꯤ꯫" "ꯆꯨꯝꯃꯦ ꯑꯗꯨꯁꯨ꯫" ꯁꯣꯝꯗꯅ ꯔꯣꯖꯔꯗꯣ ꯁꯣꯅꯤꯌꯥ ꯍꯥꯟꯅ ꯊꯤꯜꯂꯛꯑꯦ꯫ "ꯑꯟꯇꯤ!" ꯊꯣꯏꯕꯤꯅ, "ꯍꯩꯃꯥ, ꯏꯕꯨꯡꯉꯣ!" "ꯍꯩꯃꯥ, ꯏꯕꯦꯝꯃ!" "ꯑꯟꯇꯤ, ꯍꯧꯗꯣꯛꯄꯤꯒꯅꯨ꯫ ꯐꯠꯇ꯭ꯔꯕꯁꯤꯡꯗꯒꯤ ꯖꯦꯀꯣꯕ, ꯂꯤ, ꯑꯩꯈꯣꯏ ꯑꯍꯨꯝꯅ ꯀꯜꯂꯛꯍꯧꯕꯅꯤ꯫" "ꯏꯕꯨꯡꯉꯣ, ꯂꯤꯗꯤ?" "ꯖꯦꯀꯣꯕꯀ ꯃꯈꯣꯏ ꯑꯅꯤꯗꯤ ꯃꯈꯣꯡꯅ ꯂꯥꯛꯍꯧꯔꯦ꯫ ꯃꯔꯝꯗꯤ ꯖꯦꯁꯤꯁꯨ ꯄꯤꯡꯀꯤꯁꯨ ꯌꯥꯎꯔꯤꯕꯅꯤꯅ ꯐꯔꯛ ꯇꯥꯔꯕ꯫ ꯒꯥꯔꯤꯁꯨ ꯑꯃꯇꯪ ꯄꯨꯕ꯫" "ꯐꯔꯦ, ꯐꯔꯦ꯫ ꯏꯆꯥꯍꯣꯏꯅ ꯑꯩꯒꯤ ꯏꯆꯥꯅꯨꯄꯤꯕꯨ ꯑꯁꯣꯏ ꯑꯉꯥꯝ ꯌꯥꯎꯗꯅ ꯄꯨꯕꯤꯔꯛꯄꯁꯦ꯫ ꯏꯃꯨꯡꯗ ꯆꯪꯁꯦ꯫ ꯃꯥꯒꯤ ꯀꯥꯗ ꯊꯝꯕꯤꯔꯨ ꯂꯥꯛꯑꯣ꯫" "ꯍꯣꯏ, ꯑꯟꯇꯤ꯫ ꯑꯗꯣ ꯍꯧꯗꯣꯛꯄꯤꯒꯅꯨꯀꯣ, ꯒ꯭ꯌꯥꯟ ꯃꯥꯡꯂꯤꯕꯅꯤ꯫" "ꯍꯣꯏ, ꯍꯣꯏ꯫ ꯄꯤꯡꯀꯤꯁꯨ ꯑꯃꯨꯛ ꯊꯤꯜꯂꯨꯈꯤꯗꯣꯏꯔꯥ? ꯀꯝꯗꯧꯅꯤ? ꯃꯕꯨꯡ ꯃꯌꯥꯝꯗꯨꯒ ꯏꯆꯥꯗ ꯑꯃꯨꯛ ꯃꯤꯋꯥ ꯇꯥꯔꯣꯏꯗ꯭ꯔꯥ?" ꯔꯣꯖꯔ ꯅꯣꯛꯐꯦꯠ ꯇꯧꯅ ꯈꯨꯝꯂꯛꯂꯤ꯫ ꯃꯥꯗꯤ ꯑꯩꯈꯣꯏꯗ ꯑꯣꯏꯅ ꯄꯨꯈ꯭ꯔꯒꯦ꯫ ꯖꯦꯀꯣꯕꯀ ꯄꯨꯟꯅ ꯍꯦꯛ ꯍꯣꯡꯂꯒꯦ꯫ ꯐꯔꯦ, ꯐꯔꯦ, ꯑꯗꯨꯃꯥꯏ ꯍꯦꯛ ꯇꯧꯔꯣ꯫ ꯅꯠꯇ꯭ꯔꯗꯤ ꯃꯇꯝꯁꯦ ꯊꯦꯡꯂꯕꯅꯤꯅ ꯐꯔꯛ ꯇꯥꯔꯅꯤ꯫ ꯍꯣꯏ, ꯑꯟꯇꯤ, ꯑꯗꯨꯗꯤ ꯑꯩ ꯑꯃꯨꯛ ꯆꯠꯂꯨꯈꯤꯒꯦ꯫ ꯆꯠꯂꯣ, ꯆꯠꯂꯣ꯫ ꯔꯣꯖꯔ ꯄꯤꯡꯀꯤꯕꯨ ꯃꯌꯨꯝꯗ ꯃꯆꯦꯁꯤꯒ ꯄꯨꯔꯛꯑꯦ꯫ ꯔꯣꯖꯔꯅ ꯒꯥꯔꯤꯗꯨ ꯊꯧꯖꯤꯜꯂꯛꯄꯗ ꯃꯔꯁꯤꯅ, "ꯍꯥꯏꯃ, ꯑꯕꯨꯡ, ꯅꯣꯏꯕꯨ ꯀꯥꯏꯗ ꯆꯠꯂꯨꯏꯅꯣ? ꯊꯣꯏꯕꯗꯤ?" "ꯃꯃꯤꯆꯥ, ꯑꯦꯟꯖꯦꯜ ꯍꯣꯏꯗ꯫ ꯁ꯭ꯇꯦꯐꯦꯟꯅ ꯕ꯭ꯂꯗ ꯄꯤꯊꯛꯄꯗꯒꯤ ꯃꯥꯏꯟ ꯗꯥꯏꯚꯔꯠ ꯂꯣꯏꯅ ꯇꯧꯈ꯭ꯔꯦ꯫ ꯑꯗꯨꯅ ꯌꯥꯔꯔꯣꯏ꯫ ꯑꯩꯈꯣꯏ ꯖꯦꯀꯣꯕꯀ ꯂꯤꯒꯅ ꯖꯦꯁꯤꯗ ꯅꯠꯇꯦ, ꯄꯤꯡꯀꯤꯁꯨ, ꯂꯤꯒꯤ ꯃꯆꯟꯅꯨꯄꯤ ꯁꯣꯅꯤꯌꯥꯁꯨ ꯂꯣꯏꯅ ꯃꯐꯝꯗꯨꯗꯒꯤ ꯆꯠꯂꯒ ꯂꯧꯔꯨꯕꯅꯤ꯫ ꯑꯗꯨꯕꯨ ꯋꯥꯐꯝꯁꯦ ꯃꯈꯣꯏꯗꯗꯤ ꯍꯥꯏꯗꯣꯛꯄꯤꯒꯅꯨ, ꯃꯈꯣꯏ ꯒ꯭ꯌꯥꯟ ꯃꯥꯡꯂꯤꯕꯅꯤ꯫" "ꯏꯁ, ꯁ꯭ꯇꯦꯐꯦꯟ, ꯅꯪꯁꯦ ꯑꯣꯟꯊꯣꯛꯅ ꯐꯠꯇꯦꯗꯀꯣ꯫" "ꯁ꯭ꯇꯦꯐꯦꯟꯗꯤ ꯖꯦꯀꯣꯕꯀꯤ ꯃꯈꯨꯠꯇ ꯆꯠꯈ꯭ꯔꯦꯕꯨ, ꯃꯥꯅ ꯑꯃꯨꯛ ꯃꯈꯣꯏꯕꯨ ꯂꯣꯏꯅ ꯒ꯭ꯌꯥꯟ ꯃꯥꯡꯍꯜꯂꯝꯕꯁꯤꯅꯤ꯫ ꯁꯤꯗꯅꯤ ꯑꯩꯈꯣꯏꯅ ꯃꯊꯥ ꯁꯥꯔꯤꯕꯁꯦ꯫" "ꯐꯔꯦ, ꯐꯔꯦ, ꯄꯨꯁꯤꯟꯕꯤꯔꯣ꯫ ꯅꯠꯇꯦ, ꯊꯣꯏꯕꯤꯒꯤ ꯃꯆꯥꯗꯨꯗꯤ ꯃꯃꯥꯗꯤ ꯄꯥꯈꯠꯆꯔꯝꯃꯅꯤꯗꯣ꯫" "ꯃꯥꯗꯤ ꯊꯤꯜꯂꯝꯃꯦ, ꯐꯖꯅ ꯍꯥꯏꯔꯝꯃꯕꯅꯤ꯫ ꯄꯤꯡꯀꯤꯗꯤ꯫" "ꯐꯔꯦ, ꯐꯔꯦ, ꯅꯆꯦ ꯁꯤꯁꯦ ꯃꯥꯒꯤ ꯀꯥꯗ ꯄꯨꯁꯤꯟꯕꯤꯈ꯭ꯔꯣ꯫ ꯑꯗꯨꯒ ꯏꯃꯧ ꯄꯤꯡꯀꯤꯅꯅꯦ ꯅꯪꯒꯤ ꯀꯥꯗ ꯄꯨꯁꯤꯟꯈ꯭ꯔꯣ꯫ ꯏꯃꯧꯅ ꯒ꯭ꯌꯥꯟ ꯇꯥꯔꯛꯂꯒ ꯍꯌꯦꯡ ꯅꯄꯥꯕꯨꯡ ꯊꯥꯔꯒꯅꯦ ꯍꯥꯏꯗꯣꯛꯄ ꯆꯠꯍꯜꯂꯁꯤ꯫" "ꯍꯣꯏ, ꯃꯃꯤꯆꯧ꯫" ꯉꯥꯏꯍꯥꯛ ꯂꯩꯔꯒ ꯖꯦꯀꯣꯕꯁꯨ ꯂꯥꯛꯑꯦ꯫ ꯖꯦꯀꯣꯕ ꯃꯥꯒꯤ ꯀꯥꯗ ꯆꯪꯂꯒ ꯗꯣꯟꯗ ꯐꯣꯟ ꯇꯧꯏ꯫ "ꯍꯜꯂꯣ, ꯌꯥꯝꯕꯨꯡ, ꯀꯥꯏ ꯆꯠꯂꯨꯏꯅꯣ?" "ꯁꯣꯅꯤꯌꯥꯅꯦ, ꯄꯤꯡꯀꯤ, ꯖꯦꯁꯤ ꯍꯣꯏ ꯀꯟꯕ ꯆꯠꯂꯨꯕꯅꯦ꯫" ꯗꯣꯟ ꯉꯛꯅ, "ꯍꯥꯏꯃ, ꯃꯈꯣꯏꯗꯤ ꯀꯅꯥꯅ ꯑꯃꯨꯛ ꯀꯤꯗꯅꯦꯞ ꯇꯧꯔꯤꯕ?" "ꯁ꯭ꯇꯦꯐꯦꯟꯅ ꯑꯦꯟꯖꯦꯜ ꯍꯣꯏꯗ ꯑꯃꯨꯛꯅꯦ ꯕ꯭ꯂꯗ ꯄꯤꯊꯛꯂꯝꯃꯦ꯫ ꯃꯈꯣꯏ ꯑꯃꯨꯛ ꯒ꯭ꯌꯥꯟ ꯃꯥꯡꯗꯨꯅ ꯐꯠꯇ꯭ꯔꯕ ꯚꯦꯝꯄꯥꯌꯔ ꯂꯣꯏꯅ ꯑꯣꯏꯔꯦ꯫" "ꯑꯌꯥ, ꯌꯥꯝꯕꯨꯡ, ꯌꯥꯝ ꯀꯤꯖꯩꯌꯦ ꯑꯗꯨꯗꯤ꯫ ꯀꯃꯥꯏꯅ ꯇꯧꯅꯤ?" "ꯀꯩꯁꯨ ꯈꯜꯂꯨꯅꯨ, ꯅꯪ ꯑꯩꯒꯤ ꯏꯆꯥꯅ ꯃꯈꯣꯏꯕꯨ ꯀꯟꯕ ꯉꯝꯒꯅꯤ꯫ ꯐꯔꯦ, ꯐꯔꯦ, ꯅꯪꯁꯨ ꯄꯣꯊꯥꯔꯣ꯫ ꯅꯪꯕꯨ ꯁꯥꯎꯕ꯭ꯔꯣ ꯑꯩꯅ ꯆꯠꯂꯝꯗꯥꯏꯗ ꯄꯩꯁꯥ ꯄꯤꯗꯕꯒꯤ?" ꯋꯥꯅꯤ ꯀꯥꯏꯅ꯫ ꯍꯣ, ꯁꯥꯎꯏ, ꯁꯥꯎꯏ, ꯏꯖꯠ ꯇꯥꯕꯤꯗꯣ ꯄꯤꯔꯛꯑꯣ꯫ ꯑꯦꯁ, ꯏꯖꯠꯁꯨ ꯂꯧꯗꯅ꯫ ꯂꯧꯗꯕꯩꯅꯦ, ꯂꯥꯏꯅ ꯌꯥꯗꯗꯅ ꯄꯩꯁꯥ ꯐꯪꯗ꯭ꯔꯤꯗꯣ꯫ ꯇꯥꯅꯤꯡꯗꯦ, ꯃꯁꯤ ꯅꯨꯄꯥꯁꯤꯗꯤ꯫ ꯐꯔꯦ, ꯄꯣꯊꯥꯔꯣꯀꯣ꯫ ꯍꯣꯏ, ꯍꯣꯏ꯫ Good night, honey. Jacob phone ꯊꯝꯈꯤꯕꯒ ꯇꯣꯟ ꯐꯃꯨꯡꯗ ꯍꯤꯞꯄꯒ ꯋꯥꯈꯜ ꯁꯨꯝ ꯈꯜꯂꯛꯏ꯫ ꯇꯣꯟ ꯃꯆꯤꯟꯅ ꯃꯨꯔꯨꯝ ꯃꯨꯔꯨꯝ ꯁꯣꯜꯂꯤ꯫ ꯑꯩꯁꯦ ꯀꯌꯥꯗ ꯄꯪꯉꯤꯅꯣꯕ? ꯗꯥꯂꯤ ꯍꯣꯏ, ꯔꯣꯖꯔ ꯍꯣꯏ, ꯖꯦꯀꯣꯕ ꯍꯣꯏꯅ ꯒꯥꯔꯤ ꯃꯅꯨꯡꯗ ꯋꯥꯔꯤ ꯁꯥꯟꯅꯕꯗꯣ ꯑꯩꯁꯨ ꯍꯥꯏꯐꯦꯠꯇꯤ ꯇꯥꯍꯧꯕꯅꯦꯕ꯫ ꯌꯥꯝꯕꯨꯡꯅ ꯈꯨꯠꯇꯒ ꯄꯥꯏꯔꯛꯂꯒ ꯅꯁꯥꯅ ꯌꯥꯔꯕ꯭ꯔꯥ ꯍꯪꯂꯛꯄꯅꯦꯕ꯫ ꯗꯣꯛꯇꯔ ꯔꯣꯀꯤ ꯍꯣꯏꯗꯣ ꯑꯃꯨꯛ ꯁ꯭ꯇꯦꯐꯦꯟ ꯍꯥꯏꯕꯗꯨꯅ ꯕ꯭ꯂꯗ ꯄꯤꯊꯛꯈ꯭ꯔꯦ ꯀꯥꯏꯅ ꯍꯥꯏꯅꯈꯤꯕꯗꯣ꯫ ꯑꯗꯨꯒ ꯏꯅꯝꯁꯤꯅ ꯎꯅꯕ ꯆꯠꯈꯤꯕꯗꯣ꯫ ꯑꯁ, ꯑꯩ ꯀꯣꯀꯣ ꯉꯥꯎꯔꯦꯗ꯫ ꯄꯤꯡꯀꯤ ꯁꯣꯅꯤꯌꯥꯁꯨ꯫ ꯑꯁ꯫ ꯇꯣꯟ ꯃꯊꯥ ꯁꯥꯅ ꯁꯨꯝ ꯋꯥꯈꯜ ꯈꯜꯂꯕ ꯃꯇꯨꯡꯗ ꯎꯏꯊꯈ꯭ꯔꯦ꯫ ꯃꯥꯅ ꯒꯥꯔꯤ ꯃꯅꯨꯡꯗ ꯁꯥꯟꯅꯔꯝꯕ ꯋꯥꯔꯤꯗꯨ ꯇꯞꯅ ꯇꯞꯅ ꯅꯤꯡꯁꯤꯡꯕꯅꯤ꯫ ꯒ꯭ꯌꯥꯟ ꯃꯥꯡꯂꯤꯉꯩꯗ ꯑꯦꯟꯖꯦꯜ ꯍꯣꯏꯅ ꯇꯥꯟꯅꯔꯛꯄꯗꯨꯗꯤ ꯈꯪꯂꯨꯗ꯭ꯔꯦ꯫ ꯁꯣꯝꯗꯅ ꯄꯨꯡ 2 ꯇꯥꯔꯛꯄ ꯑꯗꯥꯏꯗ ꯄꯤꯡꯀꯤꯗꯣ ꯃꯤꯀꯞ ꯊꯣꯔꯛꯏ꯫ ꯃꯀꯣꯛꯇꯨ ꯄꯥꯏꯔꯒ ꯇꯞꯅ ꯍꯧꯒꯠꯂꯛꯏ꯫ ꯑꯁ, ꯍꯣꯏ ꯃꯥ꯫ ꯔꯣꯖꯔ ꯈꯪꯄ꯭ꯔꯦꯛ ꯈꯪꯉꯤ꯫ ꯍꯣꯏ, ꯄꯤꯡꯀꯤ, ꯀꯩꯗꯧꯔꯒꯦ? ꯄꯤꯡꯀꯤ ꯔꯣꯖꯔꯗ ꯄꯩꯅ ꯌꯦꯡꯂꯒ ꯐꯃꯨꯡꯗꯒꯤ ꯀꯥꯎꯊꯔꯛꯏ꯫ ꯑꯌꯣ ꯃꯥ! ꯀꯩꯅꯣ ꯅꯪ ꯇꯧꯔꯤꯁꯤꯕꯣ? ꯑꯁ, ꯅꯄꯨꯔꯣꯏꯕꯗꯕꯨ ꯈꯣꯡꯄꯥꯛꯅ ꯀꯥꯎꯅꯕ꯭ꯔꯕ? ꯅꯨꯄꯤ ꯆꯦꯟꯕꯕꯨ ꯒ꯭ꯌꯥꯟ ꯃꯥꯡꯍꯜꯂꯒ ꯆꯦꯟꯅꯕ ꯍꯧꯅꯕ꯭ꯔꯕ? ꯍꯣꯏꯃꯥ, ꯍꯣꯏꯃꯥ, ꯀꯟꯒꯦ ꯀꯟꯕꯤꯔꯒ ꯁꯤꯗꯤ ꯃꯇꯥ ꯑꯃꯅꯤꯅ꯫ ꯑꯩꯅ ꯆꯦꯟꯁꯦ ꯍꯥꯏꯕꯗꯗꯤ ꯌꯥꯗ꯭ꯔꯒ ꯖꯦꯀꯣꯕ ꯇꯣꯟ ꯆꯦꯟꯈꯤꯕꯗꯒꯤ ꯅꯪꯁꯨ ꯂꯩꯕ ꯉꯝꯗ꯭ꯔꯕꯕ? ꯎꯐ, ꯏꯅꯥꯎ ꯏꯕꯨꯡꯉꯣ ꯐꯖꯕ, ꯅꯪ ꯁꯦꯟꯅ ꯂꯣꯏꯔꯦ, ꯏꯇꯨꯒꯤ ꯇꯔꯟ ꯑꯃꯨꯛ ꯌꯧꯔꯛꯑꯦꯕꯁꯦ꯫ ꯔꯣꯖꯔ, ꯅꯪꯒꯤ ꯃꯄꯣꯛꯁꯦ ꯃꯤꯒꯤꯗꯤ ꯎꯆꯤꯗ, ꯂꯤꯟꯗ, ꯁꯥꯃꯨꯗ, ꯅꯣꯡꯁꯥꯗ, ꯀꯩ ꯍꯧꯗꯣꯡꯗ ꯐꯝꯃꯦ ꯍꯥꯏꯅꯦ꯫ ꯑꯩꯒꯤꯗꯤꯕ ꯊꯤꯕꯥꯛꯇ ꯐꯝꯂꯝꯗꯧ ꯃꯥꯜꯂꯦ꯫ ꯀꯔꯤꯅꯣ ꯑꯉꯥꯎꯕꯗꯧꯅ ꯆꯨꯔꯨ ꯂꯣꯜꯂꯤꯗꯨꯕꯣ? ꯅꯠꯇꯦꯅꯦ, ꯅꯪꯕꯨ ꯖꯦꯀꯣꯕ ꯍꯣꯏꯒꯤ ꯂꯨꯍꯣꯡꯕꯁꯦ ꯂꯣꯏꯔꯒ ꯆꯦꯟꯕ ꯀꯩꯗꯧꯒꯦ ꯍꯥꯏꯕꯅꯤ? ꯃꯁꯤ ꯆꯕꯦꯡ ꯆꯕꯦꯡ ꯌꯥꯝ ꯉꯥꯡꯗꯧꯔꯤꯗ, ꯏ ꯀꯥꯔꯛꯇꯅꯕ ꯏꯖꯠ꯫ ꯑꯃꯨꯛꯁꯨ ꯀꯥꯎꯕꯤ ꯂꯥꯎꯋꯣ꯫ ꯍꯩ, ꯑꯦꯟꯖꯦꯜ ꯍꯥꯏꯕ ꯃꯥꯏꯕꯤ ꯆꯪꯕꯤ, ꯏꯇꯨꯁꯦ ꯅꯣꯏꯅ ꯁ꯭ꯀꯨꯜ ꯀꯣꯝꯍꯟꯈ꯭ꯔꯕ ꯀꯩꯅꯣꯝ ꯇꯧꯔꯦꯗ꯫ ꯑꯩꯗꯤꯕ ꯈꯣꯡ ꯁꯥꯡꯅ ꯇꯤꯡꯊꯣꯛꯑꯒ ꯀꯞꯅꯤꯡꯉꯦꯗꯀꯣ꯫ ꯆꯦꯟꯕ ꯅꯨꯃꯤꯠꯁꯤꯗ ꯀꯔꯤꯅꯣ ꯅꯣꯏꯅ ꯇꯧꯕꯤꯔꯤ ꯂꯤꯂꯥꯁꯤꯕꯣ? ꯁꯤꯕꯨ ꯍꯧꯅꯔꯤꯕ꯭ꯔꯥꯕ? ꯍꯩ ꯆꯦꯀꯣ, ꯅꯇꯩꯃꯒꯤ ꯃꯥꯏꯟꯁꯦ ꯗꯥꯏꯚꯣꯔꯁꯂꯥ, ꯗꯤꯚꯤꯖꯟꯂꯥ, ꯗꯤꯚꯥꯏꯗꯦꯗꯂꯥ ꯑꯃꯨꯛꯇ ꯌꯦꯡꯉꯨ ꯂꯥꯎ꯫ ꯆꯣꯏꯔꯣꯟꯗꯣ ꯂꯣꯟꯗꯅ ꯑꯗꯨꯝ ꯂꯩꯍꯧꯔꯣꯀꯣ ꯅꯪ꯫ ꯔꯣꯖꯔꯁꯨ ꯇꯞꯅ ꯐꯃꯨꯡꯗꯨꯗ ꯀꯥꯈꯠꯂꯒ ꯅꯥꯀꯟꯗ ꯑꯣꯟꯊꯣꯛꯂꯒ ꯍꯤꯞꯈ꯭ꯔꯦ꯫ ꯁꯥꯟꯅꯔꯤꯕ ꯉꯥꯡꯅꯔꯤꯕ ꯋꯥꯔꯤꯗꯨ ꯖꯦꯀꯣꯕꯇꯤ ꯂꯣꯏꯅ ꯇꯥꯔꯤꯕꯅꯤ꯫ ꯖꯦꯀꯣꯕ ꯅꯣꯛꯃꯤ ꯅꯣꯛꯃꯤ, "ꯚꯦꯔꯥꯒꯤ ꯃꯇꯩ ꯃꯅꯥꯎꯅꯤ꯫ ꯅꯥ ꯁꯤꯡꯕ ꯑꯩꯁꯨ ꯀꯔꯤ ꯅꯨꯡꯒꯤ ꯇꯥꯖꯔꯨꯕꯅꯣ?" ꯇꯣꯟꯗꯨꯕꯨ ꯃꯁꯥ ꯀꯩꯁꯨ ꯇꯧꯗꯕ ꯖꯥꯠꯂꯥ? ꯑꯉꯛꯄꯅꯤꯀꯣ ꯏꯁꯣꯔ ꯅꯪꯁꯦ꯫ ꯁꯣꯟꯈ꯭ꯔꯕ ꯇꯣꯟꯒꯤ ꯕ꯭ꯂꯗꯅ ꯄꯨꯝꯅꯃꯛꯁꯦ ꯉꯝꯍꯜꯂꯤꯀꯣ꯫ ꯖꯦꯀꯣꯕꯁꯨ ꯉꯥꯏꯍꯥꯛ ꯂꯩꯔꯒ ꯎꯏꯊꯈ꯭ꯔꯦ꯫ ꯅꯣꯡꯉꯥꯜꯂꯦ꯫ ꯕꯤꯔꯃꯅꯤ ꯍꯥꯏꯗꯣꯛꯄ ꯆꯠꯈ꯭ꯔꯦ꯫ ꯑꯗꯨꯕꯨ ꯂꯨꯍꯣꯡꯕꯁꯤ ꯇꯣꯟꯍꯣꯏ ꯍꯥꯟꯅ ꯍꯣꯡꯂꯒ ꯄꯤꯡꯀꯤ ꯀꯣꯟꯅ ꯍꯣꯡꯂꯁꯦ ꯍꯥꯏꯅꯔꯦ꯫ ꯁꯣꯅꯤꯌꯥ ꯄꯨꯡ 9 ꯇꯥꯔꯛꯄ ꯑꯗꯨꯋꯥꯏꯗ ꯃꯤꯀꯞ ꯊꯣꯔꯛꯑꯦ꯫ ꯃꯀꯣꯛꯁꯨ ꯆꯤꯛꯄꯅ ꯌꯥꯗ꯭ꯔꯦ꯫ ꯃꯥꯒꯤ ꯐꯣꯟꯗꯨ ꯀꯣꯏꯊꯤ ꯊꯤꯕ ꯍꯧꯔꯛꯏ꯫ "ꯏꯃꯥ, ꯏꯃꯥ, ꯑꯩ ꯐꯣꯟꯗꯤ? ꯄꯨꯡ ꯀꯌꯥ ꯇꯥꯔꯒꯦ?" "ꯏꯆꯥ ꯍꯧꯒꯠꯂꯦꯗꯅ, ꯅꯪꯕꯨ ꯅꯁꯥꯗꯨꯕꯨ ꯀꯩꯁꯨ ꯇꯧꯗ꯭ꯔꯕꯣ?" "ꯀꯣꯛꯁꯦ ꯈꯔ ꯈꯔꯗꯤ ꯆꯤꯛꯏ, ꯑꯩ ꯐꯣꯟꯗꯤ?" ꯂꯤ ꯐꯠ ꯆꯪꯂꯛꯏ꯫ "ꯁꯣꯅꯤꯌꯥ, ꯅꯪ ꯐꯣꯟꯗꯣ ꯑꯩꯅ ꯉꯔꯥꯡ ꯊꯨꯒꯥꯏꯈ꯭ꯔꯦ꯫ ꯗꯗꯥ ꯑꯃ ꯂꯩꯕꯤꯔꯒꯦ꯫ ꯃꯇꯨꯡꯗ ꯔꯥꯀꯦꯁꯀ ꯄꯥꯎ ꯐꯥꯎꯅꯒꯅꯨꯀꯣ꯫" ꯁꯣꯅꯤꯌꯥꯗꯤ ꯒ꯭ꯌꯥꯟ ꯀꯩꯝꯇ ꯇꯥꯗ꯭ꯔꯦ꯫ "ꯗꯗꯥ, ꯀꯩꯒꯤꯅꯣ ꯗꯥ ꯔꯥꯀꯦꯁꯀ ꯄꯥꯎ ꯐꯥꯎꯅꯒꯅꯨ ꯍꯥꯏꯔꯤꯁꯤꯕꯣ?" "ꯁꯣꯅꯤꯌꯥ, ꯗꯗꯥꯅ ꯍꯥꯏꯕ ꯌꯥꯎ꯫ ꯅꯪꯒꯤ ꯐꯠꯇꯅꯕ ꯗꯗꯥꯅ ꯀꯩꯁꯨ ꯇꯧꯔꯣꯏꯌꯦ꯫ ꯖꯦꯀꯣꯕꯀ ꯇꯣꯟꯒ ꯂꯨꯍꯣꯡꯂꯕ ꯃꯇꯨꯡꯗ ꯑꯉꯥꯡ ꯌꯥꯎꯔꯕ ꯃꯇꯝꯗ ꯏꯆꯟꯒꯤ ꯑꯄꯥꯝꯕ ꯃꯤꯁꯛꯇꯣ ꯗꯗꯥꯅ ꯁꯣꯏꯗꯅ ꯄꯤꯒꯅꯤ꯫ ꯃꯗꯨ ꯐꯥꯎꯕꯗꯤ ꯅꯪ ꯉꯥꯏꯌꯨ꯫ ꯋꯥꯍꯪꯁꯨ ꯍꯪꯂꯛꯀꯅꯨ, ꯀꯣꯟꯅ ꯄꯥꯎꯈꯨꯝ ꯄꯤꯒꯦ꯫" "ꯍꯣꯏ ꯗꯗꯥ꯫" "ꯏꯕꯦꯝꯃ, ꯏꯃꯥꯁꯨ ꯏꯆꯥꯒꯤ ꯑꯋꯥꯕ ꯅꯨꯡꯉꯥꯏꯇꯕꯗꯣ ꯂꯣꯏꯅ ꯈꯪꯉꯤ꯫ ꯃꯇꯥꯡꯅ ꯃꯇꯝꯅ ꯌꯥꯗꯕꯒꯤꯅꯤ꯫ ꯌꯦꯡꯉꯣꯏ, ꯄꯤꯡꯀꯤꯁꯨ ꯔꯣꯖꯔꯗ ꯆꯦꯟꯈ꯭ꯔꯦ꯫ ꯍꯥꯏꯗꯣꯛꯄꯁꯨ ꯂꯥꯛꯇꯅ ꯋꯥ ꯂꯣꯏꯁꯤꯟꯅꯈ꯭ꯔꯕꯅꯤ꯫ ꯁꯣꯝꯗ ꯇꯣꯟ ꯍꯥꯟꯅ ꯍꯣꯡꯂꯁꯤ, ꯄꯤꯡꯀꯤ ꯍꯣꯏꯅ ꯀꯣꯟꯅ ꯍꯣꯡꯂꯁꯤ ꯍꯥꯏꯅꯈ꯭ꯔꯦ꯫ ꯑꯦ, ꯍꯤꯡꯆꯥꯕꯤꯗꯨꯕꯣ ꯌꯥꯝ ꯉꯛꯇ꯭ꯔꯣ? ꯀꯩ ꯏꯔꯥꯡꯅꯣꯕ?" "ꯃꯔꯝ ꯂꯩꯌꯦ, ꯏꯆꯥꯅ ꯈꯪꯂꯔꯣꯏ꯫" "ꯃꯔꯝꯗꯣ ꯀꯩꯅꯣꯕ, ꯏꯃꯥ?" "ꯊꯣꯏꯕꯤ, ꯍꯥꯏꯗ ꯌꯥꯗꯕꯒꯤ ꯍꯥꯏꯖꯤꯟꯅꯩ꯫ ꯍꯣ, ꯅꯨꯄꯥꯗꯨꯅ ꯅꯝꯗꯨꯅ ꯆꯦꯟꯕꯅꯤ ꯍꯥꯏꯅꯦ꯫" "ꯑꯩꯅ ꯍꯥꯏꯗꯨꯅꯤ꯫" "ꯐꯔꯦ꯫ ꯑꯗꯣ ꯏꯃꯥ, ꯗꯗꯥꯅ ꯗꯥ ꯔꯥꯀꯦꯁ ꯈꯪꯅꯕ ꯁꯥꯎꯔꯤꯁꯤꯕꯨ ꯀꯩꯒꯤꯅꯣ?" "ꯑꯗꯨꯒꯤ ꯋꯥꯍꯪꯗꯨꯗꯤ ꯏꯃꯥꯗ ꯍꯪꯂꯛꯀꯅꯨ꯫ ꯃꯗꯨꯒꯤ ꯃꯇꯝ ꯂꯥꯛꯈꯤꯅꯤ, ꯉꯥꯏꯌꯨ꯫" ꯁꯣꯅꯤꯌꯥ ꯅꯨꯡꯉꯥꯏꯇꯅ, "ꯍꯣꯏ, ꯏꯃꯥ꯫" ꯁꯣꯝꯗ ꯖꯦꯅꯤꯐꯔꯁꯨ ꯃꯤꯀꯞ ꯊꯣꯔꯛꯏ꯫ "ꯏꯃꯥꯁꯦ, ꯏꯃꯥꯁꯦ!" ꯃꯔꯁꯤ ꯇꯥꯔꯗꯨꯅ ꯃꯆꯥꯒꯤ ꯀꯥꯗ ꯆꯪꯂꯛꯏ꯫ ꯃꯆꯥꯒꯤ ꯃꯅꯥꯛꯇ ꯐꯝꯂꯒ, "ꯏꯕꯦꯝꯃ, ꯅꯁꯥꯗꯨꯕꯨ ꯈꯔ ꯅꯨꯡꯉꯥꯏꯔꯕ꯭ꯔꯣ?" ꯁꯣꯅꯤꯌꯥ ꯄꯤꯡꯀꯤꯗꯤ ꯑꯉꯥꯡ ꯑꯣꯏꯕꯒ ꯋꯨꯜꯐꯕꯦꯟ ꯄꯥꯏꯔꯒꯤ ꯃꯔꯝꯗꯁꯨ ꯈꯪꯗꯦ꯫ ꯄꯤꯡꯀꯤꯁꯨ ꯋꯥꯔꯤ ꯈꯪꯖꯩ ꯍꯥꯏꯕꯗꯅꯤ, ꯎꯔꯨꯕ ꯅꯠꯇꯕꯅꯤꯅ꯫ ꯑꯦꯟꯖꯦꯜ ꯍꯣꯏꯕꯨ ꯎꯕꯗ ꯑꯗꯨꯝ ꯂꯦꯛꯊꯈ꯭ꯔꯦ꯫ ꯑꯗꯨꯕꯨ ꯄꯨꯝꯅꯃꯛꯇꯨ ꯋꯥꯈꯜ ꯐꯥꯊꯕ ꯉꯝꯕ ꯖꯦꯅꯤꯐꯔꯅꯤ꯫ ꯃꯃꯤꯠꯇ ꯁꯪ ꯁꯪ ꯎꯍꯧꯕꯅꯤꯅ ꯃꯄꯤ ꯇꯞ ꯇꯞ ꯇꯥꯔꯛꯏ꯫ ꯃꯆꯤꯟꯗ ꯇꯞꯅ, "ꯗꯣꯛꯇꯔ, ꯀꯩꯅꯣ ꯅꯪꯅ ꯇꯧꯔꯤꯕ ꯃꯇꯧꯁꯤꯕꯣ? ꯑꯩ ꯊꯥꯖꯗꯦ ꯑꯗꯨꯝꯅ ꯇꯧꯔꯛꯀꯅꯤ ꯍꯥꯏꯕ꯫" ꯃꯔꯁꯤꯅ ꯃꯆꯥꯕꯨ ꯀꯣꯟꯁꯤꯟꯕꯤ꯫ "ꯏꯃꯥ ꯏꯕꯦꯝꯃ, ꯇꯣꯛꯑꯁꯦ, ꯀꯞꯄꯅꯨ꯫ ꯅꯧꯄ꯭ꯋꯥ ꯑꯅꯤ ꯂꯩꯔꯤꯕꯁꯤꯗꯤ ꯏꯆꯥꯕꯨꯡꯒ ꯊꯣꯏꯕꯒꯅ ꯏꯆꯥꯒꯤ ꯐꯅꯕ ꯁꯣꯏꯗꯅ ꯁꯤꯜꯂꯛꯀꯅꯤꯌꯦ꯫" "ꯀꯩꯒꯤꯅꯣ ꯀꯩꯁꯨ ꯈꯪꯖꯗ꯭ꯔꯕ ꯅꯨꯄꯤ ꯃꯆꯥ ꯑꯅꯤꯗꯨꯕꯨꯁꯨ ꯃꯈꯣꯏꯅ ꯐꯥꯔꯤꯕ?" "ꯃꯈꯣꯏꯒꯤꯁꯨ ꯑꯅꯤꯡꯕ ꯑꯄꯥꯝꯕ ꯁꯣꯏꯗꯅ ꯂꯩꯔꯝꯒꯅꯤ, ꯃꯗꯨꯒꯤ ꯑꯣꯏꯔꯝꯒꯅꯤꯌꯦ꯫" "ꯏꯃꯥꯁꯦ, ꯑꯩꯈꯣꯏ ꯊꯣꯏꯕꯁꯦ ꯂꯨꯍꯣꯡꯕ ꯌꯥꯔꯣꯏꯅ ꯉꯔꯥꯡ ꯔꯣꯀꯤꯅ ꯁꯥꯎꯔꯒ ꯍꯥꯏꯔꯛꯑꯦ꯫ ꯑꯩ ꯃꯥꯒꯤ ꯁꯛꯐꯝꯗꯣ ꯌꯥꯝꯅ ꯀꯤꯖꯩꯌꯦ꯫" "ꯀꯩꯁꯨ ꯈꯜꯂꯨꯅꯨꯁꯦ, ꯏꯃꯥꯁꯤ ꯂꯩꯔꯤꯁꯤꯗꯤ꯫ ꯋꯥꯐꯝ ꯈꯔꯗ ꯌꯥꯅꯔꯒ ꯅꯈꯣꯏ ꯑꯍꯨꯝꯕꯨ ꯃꯈꯣꯏ ꯑꯍꯨꯝꯅ ꯄꯨꯔꯛꯄꯅꯤ꯫ ꯂꯥꯛꯂꯤꯕ ꯇꯥꯡ 10ꯁꯤꯗ ꯊꯣꯏꯕꯁꯦ ꯂꯨꯍꯣꯡꯂꯁꯦꯅ ꯍꯥꯏꯅꯔꯦ꯫ ꯃꯈꯣꯏꯅ ꯀꯩꯁꯨ ꯇꯧꯔꯛꯑꯔꯣꯏꯌꯦ꯫" ꯖꯦꯅꯤꯐꯔ ꯉꯛꯅ, "ꯑꯁꯦꯡꯕꯔꯣ ꯏꯃꯥꯁꯦ? ꯑꯩꯈꯣꯏ ꯊꯣꯏꯕꯒꯤ ꯂꯨꯍꯣꯡꯕꯁꯦ ꯀꯥꯏꯔꯔꯣꯏꯀꯣ?" "ꯀꯥꯏꯔꯔꯣꯏ, ꯀꯥꯏꯔꯔꯣꯏ꯫" ꯑꯁꯨꯝꯅ ꯅꯨꯃꯤꯠꯇꯤ ꯈꯪꯍꯧꯗꯦ꯫ ꯊꯣꯏꯕꯤꯅ ꯃꯃꯥ ꯁꯛꯂꯒ ꯇꯣꯟꯕꯨ ꯂꯨꯍꯣꯡꯅꯕ ꯁꯤꯟꯕꯤ ꯂꯥꯡꯕꯤꯔꯦ꯫ ꯖꯦꯀꯣꯕ ꯍꯣꯏꯅꯁꯨ ꯇꯣꯟꯒꯤ ꯑꯋꯥꯠꯄ ꯂꯩꯇꯕ ꯄꯩꯁꯥ ꯃꯇꯦꯡ ꯄꯥꯡꯕꯤ꯫ ꯄꯤꯡꯀꯤꯅꯁꯨ ꯍꯣꯠꯅꯕꯤ꯫ ꯃꯌꯥꯝ ꯆꯪꯗꯨꯅ ꯍꯣꯠꯅꯕꯤꯕꯗꯒꯤ ꯇꯣꯟ ꯑꯋꯥꯠꯄ ꯂꯩꯇ꯭ꯔꯦ꯫ ꯂꯨꯍꯣꯡꯕ ꯅꯨꯃꯤꯠꯅꯤ꯫ ꯂꯥꯂꯛꯇ ꯍꯣꯡꯕ ꯂꯨꯍꯣꯡꯕꯅꯤꯅ ꯌꯥꯔꯤꯈꯩ ꯃꯥꯔꯁꯤꯅ ꯊꯨꯖꯤꯟꯅꯕ ꯍꯣꯠꯅꯖꯩ꯫ ꯃꯔꯝꯗꯤ ꯐꯠꯇ ꯅꯨꯡꯗ ꯊꯣꯔꯛꯀꯗ꯭ꯔꯥ ꯍꯥꯏꯗꯨꯅ ꯄꯥꯈꯠꯆꯩ꯫ ꯇꯣꯟ ꯀꯦꯕ ꯂꯣꯏꯈ꯭ꯔꯦ꯫ ꯕꯣꯔ ꯂꯥꯛꯇꯨꯅ ꯐꯝꯈ꯭ꯔꯦ꯫ ꯇꯣꯟꯕꯨ ꯅꯨꯡꯁꯤꯔꯕꯤ ꯃꯇꯥꯔꯣꯏ ꯄꯤꯡꯀꯤꯅ ꯄꯨꯊꯣꯛꯄꯤꯗꯨꯅ ꯄꯥꯃꯨ ꯃꯅꯥꯛꯇ ꯐꯝꯍꯜꯂꯦ꯫ ꯇꯞꯅ ꯇꯞꯅ ꯂꯩꯗꯨ ꯀꯣꯏꯔꯒ ꯀꯨꯟꯗꯣ ꯄꯔꯦꯡꯗꯨ ꯍꯨꯛꯈ꯭ꯔꯦ꯫ ꯕꯣꯔꯗꯨꯅ ꯑꯃꯨꯛ ꯅꯨꯡꯁꯤꯔꯕꯤ ꯃꯍꯥꯛꯀꯤ ꯂꯣꯏꯅꯕꯤ ꯑꯣꯏꯔꯕꯅꯤ ꯇꯥꯛꯂꯗꯨꯅ ꯃꯉꯛꯁꯝꯗꯒꯤ ꯀꯨꯟꯗꯣ ꯄꯔꯦꯡꯗꯨ ꯑꯃ ꯂꯧꯊꯣꯛꯂꯒ ꯍꯨꯛꯈ꯭ꯔꯦ꯫ ꯀ꯭ꯋꯥ ꯂꯥꯟꯅꯕ ꯀꯩꯀꯥꯁꯨ ꯂꯣꯏꯔꯗꯨꯅ ꯕꯣꯔ ꯆꯠꯈ꯭ꯔꯦ꯫ ꯇꯣꯟ ꯃꯄꯨꯔꯣꯏꯕꯒꯤ ꯑꯁꯦꯡꯕ ꯌꯨꯝꯗ ꯆꯠꯅꯕ ꯊꯣꯔꯛꯑꯦ꯫ ꯃꯄꯥꯕꯨ ꯑꯔꯣꯏꯕ ꯑꯣꯏꯅ ꯈꯨꯔꯨꯝꯖꯔꯦ꯫ ꯕꯕꯥ꯫ ꯏꯕꯦꯝꯃ, ꯍꯔꯥꯎ ꯍꯔꯥꯎ ꯆꯠꯀꯣ꯫ ꯏꯆꯥꯅ ꯑꯗꯨꯝꯅ ꯀꯞꯄꯒ ꯆꯠꯈꯤꯕꯗꯣ ꯏꯄꯥ ꯅꯨꯡꯉꯥꯏꯇꯦꯅꯦ꯫ ꯅꯀꯣꯛ ꯐꯥꯎꯕ ꯆꯤꯛꯇꯅ ꯅꯄꯨꯔꯣꯏꯕ ꯅꯅꯦꯝꯒꯤ ꯁꯦꯕꯥ ꯅꯤꯡꯊꯤꯅ ꯇꯧꯀꯣ꯫ ꯑꯐꯕ ꯃꯧ ꯍꯥꯏꯕꯗꯨ ꯑꯣꯏꯌꯨꯀꯣ꯫ ꯇꯣꯟ ꯅꯥꯎꯕꯕꯨ ꯀꯣꯜꯂꯒ ꯀꯞꯄꯤ꯫ ꯊꯣꯏꯕꯤꯗ ꯑꯃꯨꯛ ꯈꯨꯔꯨꯝꯂꯒ ꯃꯇꯥꯔꯣꯏ ꯑꯅꯤꯗꯨꯅ ꯅꯥꯀꯟ ꯅꯥꯀꯟ ꯇꯣꯡꯂꯒ ꯇꯣꯟꯕꯨ ꯄꯨꯈ꯭ꯔꯦ꯫ ꯅꯨꯄꯥ ꯃꯌꯨꯝꯗ ꯇꯣꯟ ꯂꯥꯛꯄꯒꯤ ꯃꯩ ꯑꯣꯛꯂꯗꯨꯅ ꯗꯣꯜꯒꯤ ꯃꯈꯣꯟꯒ ꯂꯣꯏꯅꯅ ꯃꯥꯔꯁꯤ ꯑꯃꯗꯤ ꯕꯤꯃꯣꯂꯥꯅ ꯅꯥꯀꯟ ꯅꯥꯀꯟꯗ ꯀꯣꯜꯂꯒ ꯄꯨꯁꯤꯟꯕꯤꯔꯛꯏ꯫ ꯃꯊꯪ ꯃꯊꯪ ꯂꯥꯏ ꯈꯨꯔꯨꯝꯂꯕ ꯃꯇꯨꯡꯗ ꯃꯥꯒꯤ ꯀꯥꯗ ꯄꯨꯈꯠꯂꯒ ꯄꯣꯠꯂꯣꯏ ꯍꯣꯡꯗꯣꯛꯈ꯭ꯔꯦ꯫ ꯉꯥꯏꯍꯥꯛꯀꯤ ꯃꯇꯨꯡ ꯇꯤꯜꯂꯝꯕ ꯃꯌꯥꯝꯗꯨ ꯃꯊꯪ ꯃꯊꯪ ꯀꯥꯏꯅꯈ꯭ꯔꯦ꯫ ꯂꯤꯅ ꯃꯕꯨꯡ ꯁꯛꯅ ꯀꯩꯅꯥꯗꯥꯟꯁꯨ ꯄꯤꯕꯤꯔꯝꯂꯦ ꯍꯥꯏꯔꯒ ꯃꯈꯣꯏ ꯂꯣꯏꯅ ꯆꯠꯈ꯭ꯔꯦ꯫ ꯖꯦꯅꯤꯐꯔ ꯇꯣꯟꯒꯤ ꯃꯅꯥꯛꯇ ꯆꯪꯉꯛꯏ꯫ "ꯇꯣꯟ, ꯂꯥꯎ, ꯆꯥꯛ ꯆꯥꯔꯨꯔꯁꯦ꯫" "ꯍꯣꯏ, ꯏꯅꯝꯁꯦ꯫" ꯇꯣꯟ ꯖꯦꯀꯣꯕꯅ ꯆꯥꯔꯝꯕ ꯑꯔꯦꯝꯕꯗꯨ ꯆꯥꯔꯦ ꯍꯥꯏꯔꯒ ꯖꯦꯅꯤꯐꯔꯒ ꯊꯕꯛ ꯏꯪꯈꯥꯡꯗꯨ ꯂꯣꯏꯁꯤꯟꯃꯤꯟꯅꯩ꯫ "ꯇꯣꯟ, ꯄꯣꯊꯥꯖꯧꯔꯣ, ꯏꯅꯝꯁꯦ ꯑꯗꯨꯝ ꯂꯣꯏꯁꯤꯜꯂꯒꯦ꯫" "ꯌꯥꯅꯤ ꯏꯅꯝꯁꯦ, ꯂꯣꯏꯁꯤꯟꯃꯤꯟꯅꯔꯁꯦ꯫" ꯖꯦꯀꯣꯕ ꯃꯔꯨꯞ ꯃꯌꯥꯝꯒꯤ ꯁꯦꯕꯥ ꯇꯧꯔꯤ꯫ ꯔꯣꯖꯔꯁꯨ ꯄꯨꯟꯅ ꯐꯝꯂꯒ ꯋꯥꯔꯤ ꯋꯥꯇꯥꯏ ꯁꯥꯟꯅꯔꯤ꯫ ꯉꯥꯏꯍꯥꯛ ꯂꯩꯔꯒ ꯃꯔꯨꯞ ꯃꯌꯥꯝꯗꯨ ꯂꯣꯏꯅ ꯆꯠꯅꯈ꯭ꯔꯦ꯫ ꯖꯦꯀꯣꯕ ꯔꯣꯖꯔ ꯃꯄꯥꯟꯒꯤ ꯆꯥꯏꯔꯤꯕꯁꯤꯡꯗꯨ ꯂꯣꯏꯁꯤꯟꯃꯤꯟꯅꯩ꯫ ꯕꯤꯔꯃꯅꯤꯁꯨ ꯃꯆꯥ ꯑꯅꯤꯒꯤ ꯃꯇꯦꯡꯕꯨ ꯄꯥꯡꯂꯤ꯫ ꯏꯃꯨꯡꯗꯅ ꯃꯥꯔꯁꯤꯒ ꯕꯤꯃꯣꯂꯥꯒꯅ ꯆꯥꯏꯔꯝꯕ ꯃꯌꯥꯝꯗꯨ ꯂꯣꯏꯁꯤꯜꯂꯤ꯫ ꯀꯤꯆꯟꯗꯅ ꯖꯦꯅꯤꯐꯔꯒ ꯇꯣꯟꯒꯅ ꯂꯣꯏꯁꯤꯜꯂꯤ꯫ ꯈꯪꯍꯧꯗꯅ ꯒꯦꯠ ꯑꯆꯧꯕꯗꯨ ꯀꯣꯛ ꯀꯣꯛ ꯊꯤꯜꯂꯛꯏ꯫ ꯕꯤꯔꯃꯅꯤꯅ, "ꯀꯅꯥꯅꯣꯅꯦ? ꯑꯕꯨꯡ, ꯑꯃꯨꯛꯇ ꯌꯦꯡꯉꯨꯆꯣꯗꯅ꯫" "ꯍꯣꯏ꯫" ꯖꯦꯀꯣꯕꯅ, "ꯉꯥꯏꯈꯣ, ꯅꯪ ꯌꯦꯡꯂꯨꯅꯨ, ꯑꯩ ꯌꯦꯡꯂꯨꯒꯦ꯫" "ꯑꯁ, ꯂꯥꯎ, ꯀꯅꯥꯅꯣ ꯌꯦꯡꯂꯨꯁꯦ꯫" ꯃꯆꯤꯟ ꯃꯅꯥꯎꯗꯨ ꯒꯦꯠ ꯑꯆꯧꯕꯗꯨ ꯍꯥꯡꯗꯣꯛꯄꯗ ꯀꯥꯔ ꯑꯃ ꯂꯩꯔꯝꯃꯤ꯫ ꯖꯦꯀꯣꯕ ꯔꯣꯖꯔ ꯌꯦꯡꯅꯩ꯫ ꯑꯗꯨꯒ ꯖꯦꯀꯣꯕꯅ ꯒꯦꯠꯇꯨ ꯇꯪꯈꯥꯏ ꯍꯥꯡꯗꯣꯛꯂꯒ ꯀꯥꯔꯗꯨ ꯊꯧꯖꯤꯜꯂꯛꯏ꯫ ꯀꯥꯔꯗꯨꯗꯒꯤ ꯃꯊꯪ ꯃꯊꯪ ꯀꯨꯝꯊꯔꯛꯏ꯫ ꯕꯤꯔꯃꯅꯤ ꯉꯛꯅ ꯌꯦꯡꯗꯨꯅ ꯂꯩ꯫ ꯇꯥꯂꯛ ꯑꯗꯨꯗ ꯑꯇꯣꯞꯄ ꯀꯥꯔ ꯑꯅꯤ ꯑꯃꯁꯨ ꯊꯧꯖꯤꯜꯂꯛꯏ꯫ ꯑꯀꯣꯟꯕꯩꯗꯨꯅ ꯂꯤꯅ ꯑꯥꯔꯃꯤ ꯃꯌꯥꯝ ꯄꯨꯔꯒ ꯂꯥꯛꯄ ꯑꯣꯏꯔꯝꯃꯤ꯫ ꯑꯦꯟꯖꯦꯜꯅ, "ꯍꯜꯂꯣ, ꯂꯤ꯫ ꯂꯥꯛꯄꯤꯔꯦ꯫" ꯖꯦꯀꯣꯕ, ꯔꯣꯖꯔ, ꯕꯤꯔꯃꯅꯤꯗꯤ ꯉꯛꯄꯅ ꯂꯣꯏꯔꯦ꯫ ꯃꯅꯨꯡꯗꯒꯤ ꯕꯤꯃꯣꯂꯥꯁꯨ ꯃꯥꯔꯁꯤꯒ ꯊꯣꯛꯂꯛꯏ꯫ ꯔꯣꯀꯤ ꯅꯣꯛꯃꯤ ꯅꯣꯛꯃꯤ, "ꯖꯦꯅꯤꯐꯔ ꯑꯝꯇ ꯎꯅꯖꯒꯦ, ꯌꯥꯕ꯭ꯔꯣ?" ꯔꯣꯖꯔꯅ, "ꯀꯔꯤ ꯂꯩꯔꯒꯦ, ꯑꯦꯟꯖꯦꯜ?" "ꯀꯩꯅꯣ, ꯂꯨꯍꯣꯡꯕ ꯏꯟꯚꯥꯏꯠ ꯄꯤꯔꯛꯇ꯭ꯔꯕꯁꯨ ꯄꯣꯄꯥꯡ ꯄꯤꯕ ꯂꯥꯛꯄꯅꯦ꯫" "ꯌꯥꯔꯦ, ꯌꯥꯔꯦ, ꯑꯩ ꯄꯣꯄꯥꯡ ꯑꯝꯇ ꯄꯥꯝꯖꯗꯦꯀꯣ꯫ ꯖꯦꯁꯤ, ꯃꯤ ꯂꯥꯛꯑꯦ, ꯀꯣꯐꯤꯗꯣ 20ꯃꯨꯛꯇ ꯁꯦꯝꯕꯤꯔꯛꯑꯣ꯫" ꯂꯤꯅ ꯄꯨꯔꯛꯂꯤꯕ ꯑꯥꯔꯃꯤꯁꯤꯡꯗꯨ ꯅꯣꯡꯃꯩ ꯂꯣꯏꯅ ꯁꯠꯇꯣꯛꯂꯒ ꯒꯥꯔꯗ ꯑꯣꯏꯗꯨꯅ ꯔꯥꯎꯟ ꯀꯣꯏꯁꯤꯜꯂꯒ ꯂꯩ꯫ ꯑꯦꯟꯖꯦꯜ, ꯔꯣꯀꯤ, ꯔꯥꯀꯦꯁ, ꯏꯔꯤꯛ ꯅꯣꯛꯃꯤ ꯅꯣꯛꯃꯤ ꯃꯌꯥꯏꯗ ꯂꯩ꯫ ꯔꯣꯖꯔꯅ, "ꯑꯁꯤꯗ ꯑꯣꯏꯅ ꯐꯝꯃꯁꯦ꯫ ꯏꯃꯨꯡꯗꯗꯤ ꯁꯅꯤ ꯆꯪꯕ ꯐꯠꯇꯦꯕ꯫ ꯃꯧ ꯑꯅꯧꯕꯤꯗ ꯑꯃꯨꯛ ꯁꯅꯤ ꯆꯪꯅꯤꯕ꯫" ꯂꯥꯛꯂꯤꯕ ꯃꯈꯣꯏ ꯃꯔꯤꯗꯨ ꯃꯄꯥꯟꯗ ꯑꯣꯏꯅ ꯐꯝꯍꯜꯂꯦ꯫ ꯖꯦꯅꯤꯐꯔꯅ ꯀꯣꯐꯤꯗꯨ ꯂꯣꯜꯂꯦ꯫ ꯃꯥꯔꯁꯤꯁꯨ ꯑꯄꯪꯕꯤ ꯅꯠꯇꯕꯅꯤꯅ ꯃꯆꯥꯅꯨꯄꯤꯒ ꯃꯃꯧꯒꯗꯨ ꯊꯣꯔꯛꯀꯗ꯭ꯔꯥ ꯄꯥꯈꯠꯅ ꯀꯤꯆꯟꯗ ꯆꯪꯂꯛꯏ꯫ ꯖꯦꯅꯤꯐꯔꯅ, "ꯏꯃꯥꯁꯦ, ꯀꯣꯐꯤ ꯂꯣꯏꯔꯕꯅꯦ꯫ ꯍꯧꯖꯤꯛꯄꯨ ꯀꯅꯥ ꯀꯅꯥꯅꯣ? ꯃꯤ ꯀꯌꯥꯅꯣ?" "ꯍꯩ, ꯕꯦꯝꯃ, ꯀꯣꯐꯤꯗꯣ ꯏꯃꯥꯁꯦ ꯄꯨꯊꯣꯛꯂꯒꯦ꯫ ꯆꯠꯂꯣ, ꯊꯣꯏꯕꯒꯤ ꯃꯈꯥꯗ ꯂꯩꯕ ꯀꯥꯗꯨꯗꯅꯦ ꯅꯣꯏꯅꯤ ꯂꯩꯔꯨꯆꯣ꯫ ꯊꯣꯡꯗꯣ ꯂꯣꯟꯁꯤꯜꯂꯨꯀꯣ꯫" "ꯏꯃꯥꯁꯦ, ꯀꯩꯗꯧꯔꯒꯦ? ꯏꯄꯥ ꯄꯥꯈꯠꯂꯤꯗꯨꯕꯣ?" "ꯔꯣꯀꯤ ꯍꯣꯏꯅꯦ ꯂꯥꯛꯏꯕꯗꯣ꯫" ꯖꯦꯅꯤꯐꯔ ꯁ꯭ꯋꯥꯏ ꯂꯥꯎꯏ꯫ ꯇꯣꯟꯒꯤ ꯃꯈꯨꯠꯇꯨ ꯄꯥꯏꯔꯒ ꯆꯤꯡꯂꯒ ꯖꯦꯀꯣꯕꯀꯤ ꯊꯥꯏꯅꯒꯤ ꯀꯥꯗꯨꯗ ꯆꯠꯈ꯭ꯔꯦ꯫ ꯃꯥꯔꯁꯤ ꯀꯣꯐꯤ ꯄꯨꯊꯣꯔꯛꯂꯤ꯫ "ꯀꯣꯐꯤ ꯊꯛꯁꯦ꯫" ꯔꯣꯀꯤꯅ, "ꯏꯅꯦꯝꯕꯣꯛ, ꯅꯆꯥꯅꯨꯄꯤꯗꯤ?" "ꯋꯥꯔꯦꯅ ꯄꯣꯊꯥꯈ꯭ꯔꯦ꯫" ꯔꯣꯖꯔꯅ, "ꯀꯩꯅꯣ, ꯄꯣꯠꯌꯦꯡ ꯄꯤꯕ ꯂꯥꯛꯄꯅꯦ ꯍꯥꯏꯗꯥꯏꯅꯦ?" "ꯃꯥꯅꯦ꯫ ꯑꯗꯣ ꯑꯩ ꯅꯨꯄꯤ ꯎꯅꯕꯗꯤ ꯌꯥꯏꯗꯅ?" ꯂꯤꯅ, "ꯑꯦꯟꯖꯦꯜ, ꯃꯈꯣꯏ ꯂꯣꯏꯅ ꯋꯥꯔꯝꯂꯅꯤ, ꯆꯠꯅꯕ ꯇꯧꯔꯣ꯫" ꯑꯦꯟꯖꯦꯜꯁꯨ ꯈꯨꯝꯂꯛꯂꯤ, "ꯀꯩꯒꯤꯅꯣ ꯅꯪꯅ ꯑꯥꯔꯃꯤꯒ ꯄꯨꯔꯛꯇꯅ ꯁ꯭ꯋꯥꯏꯗ ꯒꯥꯔꯗ ꯇꯥꯔꯤꯗꯨꯅ?" "ꯃꯤ ꯐꯠꯇꯕ ꯌꯥꯝ ꯂꯩ, ꯆꯦꯛꯁꯤꯟꯗꯕ ꯌꯥꯗꯕ꯫" "ꯍꯣ꯫" ꯉꯥꯏꯍꯥꯛ ꯂꯩꯔꯒ ꯑꯦꯟꯖꯦꯜꯅ ꯕꯦꯒ ꯑꯃ ꯄꯨꯊꯣꯔꯛꯏ꯫ "ꯁꯦ, ꯁꯤ ꯂꯧꯁꯤꯜꯂꯨ꯫ ꯇꯣꯟꯗꯣ ꯃꯁꯥ ꯐꯅꯕ ꯑꯍꯥꯎ ꯑꯍꯥꯎꯕ ꯌꯥꯝ ꯄꯤꯖꯧ꯫ ꯂꯩꯅꯤꯡꯕ ꯂꯩꯕꯤꯌꯣ꯫ 50 ꯂꯥꯛꯁꯅꯤ꯫" ꯖꯦꯀꯣꯕꯅ, "ꯌꯥꯔꯦ, ꯃꯗꯨꯒꯤꯗꯤ ꯊꯣꯏꯅ ꯋꯥꯕꯤꯔꯨꯅꯨ꯫ ꯂꯩꯔꯤꯕꯁꯦ ꯖꯦꯀꯣꯕꯇꯅꯤ꯫ ꯖꯦꯀꯣꯕꯅ ꯇꯣꯟꯒꯤꯗꯃꯛꯇ ꯀꯩꯝꯇ ꯋꯥꯠꯍꯜꯂꯣꯏ꯫" ꯑꯦꯟꯖꯦꯜ ꯅꯣꯛꯐꯦꯠ ꯇꯧꯅ, "ꯄꯥꯏꯕꯨꯗꯤ ꯈꯪꯉꯦ, ꯑꯗ ꯑꯩꯈꯣꯏꯅ ꯗꯔꯀꯥꯔ ꯑꯣꯏꯔꯤꯕ ꯄꯣꯠꯁꯛꯇꯨꯒꯤꯗꯃꯛꯇꯗꯤ ꯑꯩꯈꯣꯏꯅ ꯊꯥꯛꯄ ꯌꯥꯏꯅ, ꯅꯠꯇ꯭ꯔꯣ?" ꯔꯥꯀꯦꯁꯁꯨ ꯆꯤꯟꯕꯥ ꯍꯥꯏꯔꯞ ꯆꯤꯡꯅ, "ꯆꯨꯝꯃꯦ꯫" ꯏꯔꯤꯛꯅ, "ꯂꯧꯁꯤꯜꯂꯨ, ꯂꯧꯁꯤꯜꯂꯨ꯫ 7 ꯃꯟꯁ ꯐꯥꯎꯕꯗꯤ ꯄꯦꯟꯅ ꯄꯤꯖꯧ꯫ ꯋꯥꯠꯂꯕꯁꯨ ꯍꯥꯏꯔꯛꯑꯣ, ꯄꯤꯔꯛꯀꯦ꯫" ꯂꯤ ꯖꯦꯀꯣꯕ ꯁꯥꯎꯔꯦ ꯍꯥꯏꯕ ꯈꯪꯂꯦ꯫ ꯂꯤꯅ ꯐꯠ ꯊꯛꯂꯛꯏ꯫ "ꯑꯦꯟꯖꯦꯜ, ꯈꯥꯎꯗꯣ ꯍꯥꯡꯗꯣꯛꯂꯒ ꯄꯩꯁꯥꯗꯣ ꯎꯠꯂꯣ꯫" "ꯆꯤꯡꯅꯩꯔꯣ? ꯕꯣꯝꯒ ꯃꯥꯜꯂꯨꯏꯔꯕ?" "ꯍꯣꯏꯅꯦ, ꯀꯅꯥꯅ ꯈꯪꯅꯤ, ꯕꯣꯝ ꯑꯣꯏꯔꯝꯂꯗꯤ?" ꯑꯦꯟꯖꯦꯜꯅ ꯈꯥꯎꯗ ꯌꯥꯎꯔꯤꯕ ꯄꯩꯁꯥꯗꯨ ꯍꯥꯏꯗꯣꯔꯛꯏ꯫ ꯂꯤꯁꯨ ꯑꯔꯥꯏꯕꯗꯤ ꯅꯠꯇꯦ꯫ ꯄꯩꯁꯥꯗꯨ ꯄꯥꯏꯔꯒ ꯆꯦꯛ ꯇꯧꯏ, ꯑꯗꯨꯒ ꯅꯣꯛꯐꯦꯠ ꯇꯧꯏ꯫ "ꯑꯦꯟꯖꯦꯜ, ꯑꯩ ꯑꯉꯥꯡ ꯑꯣꯏꯔꯕꯁꯨ ꯅꯪꯅ ꯑꯩꯕꯨ ꯇꯥꯛꯄꯤ ꯇꯝꯕꯤꯔꯛꯄꯅꯤꯅ ꯑꯩꯁꯨ ꯄꯪꯅꯣꯞꯇꯤ ꯅꯣꯞꯇ꯭ꯔꯦ ꯍꯥꯏꯕꯁꯦ ꯅꯪ ꯀꯥꯎꯔꯕ꯭ꯔꯣ? ꯋꯥꯔ ꯃꯌꯥꯝ ꯑꯃꯁꯨ ꯅꯪꯅ ꯄꯨꯗꯨꯅ ꯆꯠꯈ꯭ꯔꯦ, ꯐꯥꯏꯠ ꯃꯌꯥꯝ ꯑꯃꯁꯨ ꯇꯥꯛꯄꯤꯈ꯭ꯔꯦ꯫ ꯆꯍꯤ ꯅꯧꯖꯔꯕꯁꯨ ꯑꯩ ꯏꯌꯥꯝꯕ ꯃꯌꯥꯝꯁꯤꯗꯒꯤꯗꯤ ꯄꯪꯂꯞꯇꯤ ꯅꯣꯞꯄꯣꯏꯗ꯫" ꯑꯦꯟꯖꯦꯜ ꯁꯥꯎꯅ ꯂꯤꯗ ꯌꯦꯡꯂꯛꯏ꯫ "ꯄꯩꯁꯥꯁꯦ ꯂꯧꯔꯣꯏ ꯍꯥꯏꯔꯣ?" "ꯄꯩꯁꯥꯁꯦ ꯃꯤꯇ꯭ꯔꯪꯒꯤ ꯄꯩꯁꯥꯅꯤ꯫ ꯃꯁꯤ ꯁꯣꯛꯄ ꯊꯦꯡꯂꯨꯕꯗ ꯄꯣꯏꯖꯟ ꯑꯣꯏꯌꯦ꯫ ꯑꯩꯁꯨ ꯑꯗꯨ ꯈꯪꯗꯅ ꯈꯨꯠꯁꯦ ꯌꯦꯡꯉꯨ, ꯍꯦꯟ ꯒ꯭ꯂꯣꯞ ꯎꯞꯄꯅꯦ꯫" ꯑꯦꯟꯖꯦꯜ ꯐꯨꯛ ꯍꯧꯒꯠꯂꯛꯏ꯫ ꯍꯨꯏꯌꯥ ꯃꯔꯤꯗꯨ ꯇꯨꯝꯊꯣꯔꯛꯏ꯫ ꯂꯤꯅ ꯃꯈꯥ ꯇꯥꯔꯛꯏ꯫ "ꯀꯨꯜ ꯗꯥꯎꯟ, ꯑꯦꯟꯖꯦꯜ꯫ ꯅꯣꯏ ꯃꯔꯤ ꯍꯥꯠꯄꯗꯤ ꯌꯥꯝ ꯂꯥꯏ꯫ ꯖꯦꯀꯣꯕ ꯑꯩꯈꯣꯏ ꯑꯅꯤꯒꯤ ꯈꯨꯠꯇ ꯂꯣꯏꯅ ꯁꯤꯒꯅꯤ꯫ ꯍꯥꯠꯇꯕꯒꯤ ꯃꯔꯝ ꯇꯥꯛꯂꯕꯁꯨ ꯃꯗꯣ ꯅꯪꯒꯤ ꯊꯃꯣꯏꯗ ꯑꯃꯗꯤ ꯕ꯭ꯔꯦꯟꯗ ꯆꯪꯕꯤꯔꯣꯏ꯫ ꯑꯗꯨꯅ ꯍꯥꯏꯈꯤꯕ ꯋꯥꯁꯛꯇꯣ ꯉꯥꯛꯅꯁꯦ꯫ ꯂꯦꯡꯅꯕ ꯇꯧꯕꯤꯔꯣ꯫" ꯃꯈꯣꯏ ꯃꯔꯤꯗꯨ ꯐꯨꯛ ꯍꯧꯒꯠꯂꯒ ꯒꯥꯔꯤꯗꯨ ꯊꯧꯔꯒ ꯆꯠꯈ꯭ꯔꯦ꯫ ꯂꯤ ꯑꯦꯟꯖꯦꯜꯅ ꯆꯠꯈꯤꯕꯗꯨ ꯌꯦꯡꯗꯨꯅ ꯂꯩꯍꯧꯏ꯫ ꯆꯤꯌꯔꯗꯨꯗ ꯐꯝꯂꯒ ꯃꯔꯨ ꯂꯨꯛꯊꯔꯒ ꯇꯨꯃꯤꯟꯅ ꯂꯩ꯫ ꯖꯦꯀꯣꯕ ꯔꯣꯖꯔ ꯃꯅꯥꯛꯇ ꯆꯪꯂꯛꯏ꯫ ꯖꯦꯀꯣꯕꯅ, "ꯂꯤ, ꯑꯩ ꯂꯩꯔꯤꯁꯤꯗꯤ꯫ ꯁꯦ, ꯀꯩꯁꯨ ꯈꯟꯒꯅꯨ꯫ ꯉꯁꯤꯗꯩꯗꯤ ꯏꯕꯥꯏ ꯀꯧꯔꯒꯦ꯫" ꯔꯣꯖꯔꯅꯁꯨ, "ꯑꯩꯁꯨ ꯀꯧꯔꯒꯦ꯫ ꯏꯕꯥꯏ, ꯀꯩꯝꯇ ꯈꯟꯒꯅꯨ꯫ ꯑꯩꯈꯣꯏ ꯍꯣꯠꯅꯕ ꯂꯦꯞꯄ ꯌꯥꯗꯦ꯫ ꯑꯦꯅꯤꯍꯥꯎ ꯇꯧꯔꯒ ꯃꯈꯣꯏ ꯃꯔꯤꯕꯨ ꯀꯟꯁꯦ꯫" ꯂꯤ ꯐꯨꯛ ꯍꯧꯒꯠꯂꯤ꯫ "ꯐꯔꯦ, ꯑꯩ ꯆꯠꯂꯨꯈꯤꯒꯦ꯫ ꯅꯣꯏꯁꯨ ꯄꯣꯊꯥꯅꯧꯔꯣ꯫" ꯂꯤꯁꯨ ꯆꯠꯈ꯭ꯔꯦ꯫ ꯃꯈꯣꯏ ꯂꯣꯏꯅ ꯃꯥꯒꯤ ꯃꯥꯒꯤ ꯀꯥꯗ ꯄꯣꯊꯥꯕ ꯆꯪꯅꯈ꯭ꯔꯦ꯫ ꯖꯦꯀꯣꯕꯁꯨ ꯆꯪꯂꯛꯏ꯫ "ꯑꯦ, ꯀꯩꯅꯣ?" ꯖꯦꯀꯣꯕ ꯄꯥꯛꯊ ꯄꯥꯛꯊꯗꯨꯅ ꯇꯣꯟꯕꯨ ꯀꯣꯏꯊꯤ ꯊꯤ꯫ ꯕꯥꯠꯔꯨꯝꯗ ꯑꯃꯨꯛ ꯌꯦꯡꯉꯤ꯫ "ꯑꯁ, ꯂꯥꯏꯃꯨꯅ ꯑꯃꯨꯛ ꯆꯦꯟꯈ꯭ꯔꯖꯥꯠꯂꯣ? ꯑꯩꯗꯤꯕ!" ꯖꯦꯀꯣꯕ ꯃꯈꯥꯗ ꯀꯨꯝꯊꯔꯛꯏ꯫ ꯃꯔꯁꯤꯅ, "ꯊꯣꯏꯕ, ꯃꯇꯝꯁꯦ ꯊꯦꯡꯉꯦ, ꯄꯣꯊꯥꯔꯣꯗꯅ꯫" ꯖꯦꯀꯣꯕ ꯏꯀꯥꯏꯕꯗꯒꯤ ꯅꯣꯛꯃꯤ ꯅꯣꯛꯃꯤ, "ꯑꯧ ꯏꯃꯥꯁꯦ, ꯑꯗꯣ ꯏꯃꯥꯁꯦ ꯍꯣꯏ, ꯃꯝꯃꯤ ꯍꯣꯏꯁꯨ ꯄꯣꯊꯥꯔꯣꯗꯅ꯫" ꯕꯤꯃꯣꯂꯥꯅ ꯁꯠ ꯈꯨꯝꯂꯛꯏ, "ꯄꯣꯠ ꯆꯩꯁꯤꯡꯁꯦ ꯃꯐꯝ ꯆꯥꯅ ꯆꯥꯅ ꯊꯝꯈꯤꯒꯦ, ꯑꯗꯨꯒ ꯇꯨꯝꯃꯨꯔꯗꯧꯅꯤ, ꯅꯪꯁꯨ ꯄꯣꯊꯥꯔꯨꯔꯣ꯫" ꯖꯦꯀꯣꯕ ꯃꯀꯣꯛꯇꯨ ꯍꯣꯠꯂꯒ ꯏꯀꯥꯏꯔꯞ, "ꯑꯩꯈꯣꯏ ꯖꯦꯁꯤꯕꯨ ꯇꯨꯝꯈ꯭ꯔꯕꯣ?" ꯃꯇꯨ ꯍꯪꯕ ꯏꯀꯥꯏꯃꯟꯗꯅ ꯃꯆꯦ ꯑꯣꯏꯅ ꯍꯪꯖꯤꯟꯅꯩ꯫ ꯕꯤꯃꯣꯂꯥꯅ, ꯅꯆꯦꯁꯤꯗꯤ ꯉꯁꯥꯏꯅ ꯇꯨꯝꯂꯝꯂꯅꯤꯅꯦ꯫ ꯀꯤꯆꯟꯒꯤ ꯊꯕꯛꯁꯨ ꯂꯣꯏꯈ꯭ꯔꯕꯣ?" ꯃꯔꯁꯤ ꯃꯆꯥꯅꯨꯄꯥꯒꯤ ꯋꯥꯍꯩ ꯋꯥꯇꯥ ꯑꯦꯛꯇꯤꯡꯗꯨꯗ ꯒ꯭ꯌꯥꯟ ꯇꯥꯔꯛꯏ꯫ ꯅꯣꯛꯃꯤ ꯅꯣꯛꯃꯤ ꯖꯦꯀꯣꯕ ꯃꯥꯒꯤ ꯍꯥꯟꯅꯒꯤ ꯀꯥꯗꯨꯗ ꯂꯥꯛꯏ꯫ "ꯑꯁ, ꯃꯅꯨꯡꯗꯩ ꯂꯣꯟꯈ꯭ꯔ ꯃꯥꯜꯂꯦ꯫ ꯑꯩꯕꯨ ꯀꯃꯥꯏ ꯍꯧꯗꯣꯛꯇꯣꯏꯅꯣꯕ?" ꯖꯦꯀꯣꯕ ꯃꯤꯔꯔ ꯃꯆꯦꯠꯇꯨꯗ ꯌꯦꯡꯉꯤ꯫ "ꯄꯥꯜꯂꯣꯍꯦ, ꯀꯌꯥ ꯅꯨꯡꯉꯥꯏ ꯇꯨꯝꯃꯤꯅꯣ ꯌꯦꯡꯉꯨꯅꯦ꯫ ꯑꯁ, ꯑꯩ ꯗꯥꯎꯁꯦ꯫ ꯆꯦꯟꯕ ꯐꯪꯉꯦ, ꯎꯃꯪꯗ ꯆꯦꯜꯂꯦ, ꯒ꯭ꯌꯥꯟ ꯃꯦꯟ ꯇꯥꯗꯦ꯫ ꯂꯨꯍꯣꯡꯕ ꯑꯍꯤꯡꯁꯤꯗ ꯅꯥꯕ ꯑꯃꯨꯛ ꯏꯆꯦꯒ ꯑꯣꯏꯅ ꯇꯨꯝꯈ꯭ꯔꯦꯕ꯫ ꯄꯦꯜꯂꯕꯅꯦ꯫" ꯖꯦꯀꯣꯕ ꯎꯄꯥꯏ ꯂꯩꯇꯦ, ꯍꯧꯗꯣꯛꯄꯤꯗ꯭ꯔꯦ꯫ ꯃꯥꯁꯨ ꯃꯊꯟꯇ ꯇꯨꯝꯕ ꯇꯟꯕꯒꯤ ꯔꯣꯖꯔꯒꯤ ꯀꯥꯗ ꯊꯣꯡꯗꯣ ꯍꯥꯡꯂꯒ ꯆꯪꯂꯛꯏ꯫ ꯔꯣꯖꯔꯗꯤ ꯈ꯭ꯔꯣ ꯈ꯭ꯔꯣ ꯅꯥꯈꯣꯛꯀꯩ ꯂꯩꯔꯝꯃꯤ꯫ ꯖꯦꯀꯣꯕ ꯇꯞꯅ ꯔꯣꯖꯔꯒꯤ ꯃꯅꯥꯛꯇ ꯍꯤꯞꯆꯤꯜꯂꯤ꯫ ꯐꯃꯨꯡ ꯂꯦꯡꯉꯛꯄꯗꯨꯗ ꯔꯣꯖꯔꯗꯨ ꯎꯏꯔꯨꯝ ꯎꯏꯔꯨꯝ ꯖꯦꯀꯣꯕꯇ ꯀꯣꯜꯂꯛꯏ꯫ ꯑꯗꯩ ꯈꯪꯄ꯭ꯔꯦꯛ ꯈꯪꯂꯒ ꯍꯧꯒꯠꯂꯛꯏ꯫ "ꯅꯃꯥꯏꯃꯠ, ꯅꯪ ꯁꯤꯗ ꯀꯩꯗꯧ ꯂꯥꯛꯏꯅꯣ? ꯆꯠꯂꯣ, ꯅꯇꯨ ꯃꯅꯥꯛꯇ꯫" "ꯏꯇꯨꯗꯨꯕꯨ ꯂꯩꯔꯗꯤ ꯅꯪ ꯁꯤꯗ ꯀꯩꯗꯧꯕꯩ ꯂꯥꯛꯆꯗꯣꯏꯅꯣ? ꯖꯦꯁꯤꯒ ꯑꯥ ꯃꯈꯥꯗ ꯑꯩ ꯍꯥꯟꯅꯩ ꯀꯥꯗꯨꯗ ꯏꯃꯥꯁꯤꯅ ꯂꯣꯠꯍꯟꯈ꯭ꯔꯦ, ꯃꯈꯣꯏ ꯂꯥꯛꯄꯗꯨꯗ꯫" "ꯑꯁ, ꯂꯣꯏꯔꯦ, ꯎꯏꯊꯗ ꯉꯥꯏꯔꯤ꯫ ꯅꯪ ꯂꯨꯍꯣꯡꯂꯒ ꯑꯩꯅ ꯑꯣꯏꯅ ꯋꯥꯕꯅ ꯂꯣꯏꯔꯦ꯫ ꯉꯁꯥꯏꯅ ꯇꯨꯝꯅꯤꯡꯂꯕꯅꯤ꯫ ꯁꯅꯤ ꯃꯌꯥꯝꯗꯣ ꯂꯩꯕꯒꯤ ꯇꯨꯝꯅꯤꯡꯕꯁꯦ ꯈꯥꯡꯂꯕꯅꯤ꯫ ꯌꯥꯔꯦꯁꯦ, ꯇꯨꯝꯃꯁꯤ ꯂꯥꯛꯑꯣ꯫" "ꯅꯪꯅ ꯆꯥꯛꯑꯝꯗꯣꯏꯗꯣ ꯌꯥꯝ ꯅꯨꯡꯉꯥꯏꯕꯤꯗꯦ꯫" "ꯀꯩꯅꯣ, ꯑꯩ ꯀꯩꯝ ꯆꯥꯛꯄꯤꯗꯦꯀꯣ?" "ꯁꯣꯏꯗ꯭ꯔꯦ, ꯁꯣꯏꯗ꯭ꯔꯦ꯫ ꯆꯦꯟꯕ ꯐꯪꯉꯤ, ꯄꯦꯕꯦꯠ ꯃꯊꯤ ꯆꯥꯔ ꯇꯣꯛꯑꯦꯗꯣ꯫ ꯂꯨꯍꯣꯡꯕ ꯐꯪꯉꯦ꯫" ꯔꯣꯖꯔ ꯋꯥꯍꯩꯗꯣ ꯍꯥꯏꯔꯒ ꯅꯣꯛꯐꯦꯠ ꯇꯧꯏ꯫ "ꯌꯥꯔꯦ, ꯇꯨꯝꯃꯣ꯫ ꯑꯩꯕꯨꯗꯤ ꯇꯨꯝꯃꯁꯨ ꯌꯥꯏ, ꯇꯨꯝꯗ꯭ꯔꯁꯨ ꯌꯥꯏ, ꯑꯝꯍꯥꯅꯤ꯫ ꯅꯪꯁꯨ ꯂꯨꯍꯣꯡꯕꯗꯣ ꯀꯨꯏꯗ꯭ꯔꯕꯅꯤ꯫" ꯅꯨꯃꯤꯠꯇꯨ ꯍꯧꯈ꯭ꯔꯦ꯫ ꯅꯣꯡꯉꯥꯟꯕꯒ ꯖꯦꯅꯤꯐꯔ ꯇꯣꯟ ꯍꯧꯒꯠꯃꯤꯟꯅꯗꯨꯅ ꯊꯕꯛ ꯏꯪꯈꯥꯡꯗꯨ ꯂꯣꯏꯁꯤꯟꯃꯤꯟꯅꯔꯦ꯫ ꯇꯣꯟ ꯖꯦꯀꯣꯕꯀꯤ ꯀꯥꯗ ꯀꯣꯐꯤꯗꯨ ꯄꯨꯔꯒ ꯀꯥꯈꯠꯂꯛꯏ꯫ ꯇꯣꯟ ꯋꯥꯈꯜꯗ ꯈꯟꯖꯩ, "ꯑꯌꯥ, ꯍꯧꯒꯠꯈ꯭ꯔ ꯃꯥꯜꯂꯦ꯫ ꯐꯃꯨꯡ ꯑꯁꯦ ꯁꯤꯠ ꯅꯥꯟꯅ ꯂꯣꯏꯁꯤꯜꯂꯝꯃꯤ꯫ ꯃꯔꯝ ꯈꯨꯃꯣꯛꯇꯤ꯫" ꯇꯣꯟ ꯅꯣꯛꯃꯤ ꯅꯣꯛꯃꯤ ꯀꯣꯐꯤꯗꯨ ꯇꯦꯕꯜꯗ ꯊꯝꯂꯒ ꯆꯥꯛ ꯊꯣꯡꯕ ꯆꯪꯈ꯭ꯔꯦ꯫ ꯑꯁꯨꯝꯅ ꯉꯥꯏꯍꯥꯛ ꯂꯩꯔꯒ ꯕꯤꯃꯣꯂꯥꯅ ꯂꯥꯛꯊꯔꯛꯏ꯫ "ꯅꯣꯏꯅꯤꯕꯨ ꯄꯨꯡꯁꯦ ꯑꯥ ꯌꯧꯔꯝꯃꯦ, ꯍꯧꯒꯠꯂꯣꯗ꯫ ꯃꯧꯒꯤ ꯃꯄꯥꯝꯗꯒꯤ ꯃꯤꯗꯣ ꯉꯥꯏꯍꯥꯛ ꯂꯩꯔꯗꯤ ꯂꯥꯛꯅꯔꯅꯤꯌꯦ꯫ ꯀꯩ ꯀꯩꯅꯣ ꯂꯧꯗꯧꯕꯁꯨ ꯋꯥꯠꯂꯤ꯫" ꯇꯣꯟ ꯕꯤꯃꯣꯂꯥꯅ ꯉꯥꯡꯂꯤꯕꯗꯨ ꯇꯥꯏ꯫ ꯇꯣꯟ ꯋꯥꯈꯜꯗ ꯈꯜꯂꯤ, "ꯃꯣꯏꯅꯤ ꯍꯥꯏꯁꯤꯕꯨ ꯀꯅꯥ ꯀꯅꯥ ꯑꯣꯏꯔꯤꯖꯥꯠꯅꯣ? ꯌꯥꯝꯕꯨꯡꯗꯤ ꯉꯁꯥꯏꯅ ꯍꯧꯒꯠꯈ꯭ꯔꯗꯥꯏꯅꯦ? ꯑꯃꯨꯛ ꯇꯨꯝꯃꯤꯖꯥꯠꯂꯣ?" ꯃꯥꯔꯁꯤ ꯆꯪꯉꯒ ꯍꯧꯗꯣꯛꯏ, "ꯍꯩ, ꯑꯕꯨꯡ, ꯊꯣꯏꯕ, ꯄꯨꯡꯁꯦ 10 ꯍꯦꯜꯂꯦꯃꯤ ꯅꯣꯏꯕꯣ꯫ ꯄꯣꯠ ꯆꯩ ꯋꯥꯠꯄꯗꯣ ꯂꯩꯔꯨ ꯂꯥꯎꯅꯦ꯫" ꯖꯦꯀꯞ ꯈꯨꯝꯂꯛꯏ, "ꯍꯣꯏ ꯃꯥꯁꯤ, ꯍꯧꯒꯠꯂꯒꯦ꯫" ꯔꯣꯖꯔꯗꯤ ꯇꯥꯕꯤꯕꯖꯥꯠ ꯅꯠꯇꯦ, ꯅꯥ ꯀꯣꯔꯤꯅꯤ꯫ ꯖꯦꯀꯞꯅ ꯔꯣꯖꯔꯒꯤ ꯃꯅꯤꯡꯗ ꯐꯨꯛ ꯀꯥꯎꯕꯗ ꯑꯃꯗꯨ ꯐꯃꯨꯡꯗꯒꯤ ꯑꯣꯟꯊꯩ꯫ "ꯅꯃꯥꯏꯃꯠ, ꯅꯪ ꯑꯩꯅ ꯁꯥꯎꯔꯛꯇꯅꯀꯣ ꯏꯖꯠ ꯃꯥꯡꯍꯟꯅꯤꯀꯣ꯫" ꯖꯦꯀꯞ ꯉꯛꯅ ꯔꯣꯖꯔꯗ ꯌꯦꯡꯂꯛꯏ꯫ ꯔꯣꯖꯔ ꯉꯥꯎꯔꯤ ꯉꯥꯎꯔꯤ ꯑꯃꯨꯛ ꯐꯃꯨꯡꯗꯨꯗ ꯀꯥꯈꯠꯂꯛꯏ꯫ ꯖꯦꯀꯞꯅ, "ꯍꯣ ꯁꯈꯦꯟꯕꯧ, ꯄꯨꯡꯁꯦ ꯗꯦꯈꯣ꯫" ꯔꯣꯖꯔ ꯎꯏꯔꯨꯝ ꯎꯏꯔꯨꯝ ꯖꯦꯀꯞꯇ ꯌꯦꯡꯂꯛꯏ꯫ "ꯑꯁ, ꯆꯟꯗꯥꯟ, ꯅꯪ ꯑꯣꯏꯔꯦ? ꯑꯩꯗꯤ ꯄꯤꯡꯀꯤꯔꯥꯕꯨ꯫ ꯑꯁ, ꯇꯟꯈ꯭ꯔꯦꯗꯀꯣ꯫" ꯖꯦꯀꯞꯅ ꯔꯣꯖꯔꯗꯨ ꯑꯃꯨꯛ ꯆꯤꯡꯊꯣꯛꯂꯒ ꯕꯥꯠꯔꯨꯝꯗ ꯆꯪꯃꯤꯟꯅꯈ꯭ꯔꯦ꯫ ꯑꯅꯤꯗꯨ ꯕꯥꯠꯔꯨꯝꯗ ꯑꯃꯨꯛ ꯑꯉꯥꯡꯗꯧꯅ ꯏꯁꯤꯡꯕꯨ ꯍꯩꯖꯤꯟꯅꯕ ꯍꯣ ꯂꯣꯏꯔꯦ, ꯂꯥꯡꯗꯅ ꯂꯩꯔꯦ꯫ ꯕꯤꯃꯣꯂꯥꯅ, "ꯍꯥꯏꯃ, ꯑꯕꯨꯡ, ꯊꯣꯏꯕ, ꯅꯣꯏꯅꯤꯁꯤꯕꯨ ꯀꯃꯥꯏ ꯉꯥꯡꯅꯁꯤꯒꯦ? ꯄꯨꯡꯁꯦ ꯊꯦꯡꯉꯦꯃꯦ, ꯂꯣꯏꯁꯤꯜꯂꯣ ꯍꯥꯏꯕꯅꯦ꯫" ꯔꯣꯖꯔ ꯃꯅꯨꯡꯗꯒꯤ ꯈꯨꯝꯂꯛꯂꯤ, "ꯍꯣꯏ ꯃꯥꯁꯤ꯫" ꯖꯦꯅꯤꯐꯔ ꯏꯁꯧ ꯂꯥꯡ ꯂꯥꯡꯗꯅ ꯀꯤꯆꯟꯗ ꯆꯪꯉꯛꯏ꯫ "ꯄꯣꯠ ꯆꯩꯁꯤꯅ ꯀꯔꯝ ꯀꯥꯟꯗ ꯂꯩꯔꯒ ꯁꯦꯝꯗꯣꯏꯅꯣꯕ? ꯄꯨꯡꯅ 10 ꯍꯦꯜꯂꯒ ꯍꯧꯒꯠꯂꯦ꯫ ꯑꯗꯨꯒ ꯑꯃꯨꯛ ꯃꯌꯥꯁꯤꯡꯁꯦ ꯍꯤꯒꯠꯇꯅ ꯕꯥꯠꯔꯨꯝꯁꯤꯗ ꯀꯔꯤ ꯌꯦꯡꯅꯔꯤꯅꯣ ꯈꯪꯗꯦꯕ꯫ ꯐꯔꯤꯅꯤ ꯁꯤ ꯍꯥꯏꯔꯗꯤ꯫" ꯇꯣꯟꯗꯤ ꯇꯨꯃꯤꯟꯅ ꯑꯗꯨꯝ ꯇꯥꯏ, ꯍꯣꯏ ꯃꯥ ꯍꯥꯏꯖꯗꯦ꯫ ꯖꯦꯀꯣꯕ ꯃꯍꯥꯛꯀꯤ ꯀꯥꯗ ꯗ꯭ꯔꯦꯁ ꯍꯣꯡꯕ ꯆꯪꯈ꯭ꯔꯦ꯫ ꯃꯊꯛꯇꯒꯤ ꯍꯦꯛꯇ ꯂꯥꯎꯊꯔꯛꯏ, "ꯃꯧ ꯑꯅꯧꯕꯤ, ꯑꯃꯨꯛꯇ ꯂꯥꯛꯄꯤꯌꯣ, ꯎꯄꯨ ꯁꯣꯒꯩꯁꯦ ꯀꯥꯏꯗ ꯂꯣꯠꯀꯦ?" ꯀꯌꯥꯗ ꯎꯁꯤꯠꯇ꯭ꯔꯤꯅꯣ ꯌꯦꯡꯉꯨꯅꯦ꯫ ꯍꯥꯏ, ꯇꯣꯟ, ꯏꯅꯝꯁꯤ ꯂꯣꯏꯁꯤꯜꯂꯝꯂꯒꯦ꯫ ꯃꯁꯤꯒꯤ ꯂꯝꯍꯨꯏ ꯑꯉꯥꯎꯕꯁꯤꯅ ꯀꯧꯔꯤꯁꯦ ꯑꯃꯨꯛꯇ ꯆꯠꯂꯨꯆꯣ꯫ ꯍꯣꯏ, ꯏꯅꯝꯁꯤ꯫ ꯇꯣꯟ ꯃꯊꯛꯇ ꯄ꯭ꯔꯞ ꯄ꯭ꯔꯞ ꯀꯥꯈꯠꯂꯛꯏ꯫ ꯖꯦꯀꯣꯕ ꯇꯣꯟꯕꯨ ꯎꯕꯗ ꯃꯃꯤꯠꯇꯨ ꯃꯨꯟꯅ ꯌꯦꯡꯗꯨꯅ ꯂꯩ꯫ ꯇꯣꯟꯗꯤ ꯀꯩꯝꯇ ꯊꯧꯁꯥꯗꯦ꯫ ꯖꯦꯀꯣꯕꯀꯤ ꯁꯦꯠꯅꯕ ꯗ꯭ꯔꯦꯁꯇꯨ ꯂꯧꯊꯣꯛꯏ꯫ "ꯌꯥꯝꯕꯨꯡ, ꯁꯦ, ꯄꯨꯡꯁꯦ ꯊꯦꯡꯉꯦ꯫ ꯏꯃꯥꯁꯤꯗ ꯍꯥꯏꯔꯒ ꯄꯣꯠꯆꯩꯁꯤꯡꯗꯣ ꯂꯩꯕꯤꯔꯨꯔꯣ꯫ ꯆꯥꯛꯇꯣ ꯍꯜꯂꯛꯑꯒ ꯆꯥꯔꯁꯦ, ꯉꯥꯏꯔꯝꯃꯒꯦ꯫" ꯖꯦꯀꯣꯕ ꯈꯨꯝꯗꯦ꯫ "ꯅꯠꯇ꯭ꯔꯒ ꯌꯥꯝꯕꯨꯡ ꯆꯧꯒ ꯌꯥꯝꯕꯨꯡꯒ ꯆꯥꯈ꯭ꯔꯒꯦꯔꯥ? ꯁꯦꯝꯃꯨꯔꯒꯦ?" ꯖꯦꯀꯣꯕ ꯀꯔꯤꯝꯇ ꯍꯥꯏꯗꯦ꯫ "ꯍꯩꯃꯥ, ꯌꯥꯝꯕꯨꯡ!" ꯖꯦꯀꯣꯕ ꯅꯣꯛꯃꯤ ꯅꯣꯛꯃꯤ ꯗꯣꯟꯕꯨ ꯊꯥꯡꯒꯠꯂꯒ ꯐꯃꯨꯡꯗ ꯍꯤꯞꯍꯜꯂꯤ꯫ "ꯑꯁ, ꯀꯩꯅꯣ ꯌꯥꯝꯕꯨꯡ, ꯉꯥꯎꯁꯤꯟꯅꯅꯨꯀꯣ꯫" ꯖꯦꯀꯣꯕ ꯊꯣꯡꯗꯨ ꯂꯣꯛ ꯇꯧꯁꯤꯟꯈ꯭ꯔꯦ꯫ ꯔꯣꯖꯔ ꯃꯈꯥꯗ ꯉꯥꯏꯗꯨꯅ ꯃꯣꯕꯥꯏꯜꯗ ꯃꯦꯠꯂꯒ ꯂꯩ꯫ ꯃꯥꯔꯁꯤꯅ, "ꯑꯕꯨꯡ, ꯆꯥꯛ ꯆꯥꯔꯒ ꯆꯠꯀꯦ ꯍꯥꯏꯕ꯭ꯔꯣ?" "ꯍꯜꯂꯛꯑꯒ ꯑꯣꯏꯅ ꯆꯥꯔꯒꯦ, ꯃꯃꯤꯆꯧ꯫" "ꯊꯣꯏꯕꯗꯨꯕꯨ ꯂꯣꯏꯗ꯭ꯔꯤꯕ ꯖꯥꯠꯂꯥ?" "ꯈꯪꯗꯦꯗ, ꯉꯥꯏꯔꯛꯏꯁꯦ ꯄꯨꯡꯈꯥꯏꯗꯤ ꯍꯦꯜꯂꯦ꯫" "ꯍꯩꯃꯥ꯫ ꯍꯩ, ꯊꯣꯏꯕ, ꯅꯪꯕꯨ ꯂꯣꯏꯗ꯭ꯔꯤꯕꯣ? ꯄꯨꯡꯁꯦ 12 ꯇꯥꯗꯧꯔꯦꯅꯦ ꯅꯣꯏꯕꯣ꯫" ꯖꯦꯀꯣꯕ ꯃꯅꯨꯡꯗꯒꯤ, "ꯏꯃꯥꯁꯦ, ꯂꯣꯏꯔꯦ!" ꯖꯦꯀꯣꯕ ꯍꯣꯕꯦ ꯍꯣꯕꯦ ꯆꯦꯟꯊꯣꯔꯛꯏ꯫ "ꯔꯣꯖꯔ, ꯂꯣꯏꯔꯕꯣ?" ꯔꯣꯖꯔ ꯃꯃꯤꯠꯇꯨ ꯄꯩꯔꯒ, "ꯇꯨꯝꯃꯨ ꯇꯨꯝꯅꯤꯡꯉꯦ, ꯅꯪ ꯉꯥꯏꯕꯗ꯫ ꯑꯦ, ꯂꯣꯏꯔꯗꯤ ꯀꯣꯛ ꯍꯥꯏꯔꯛꯎ ꯌꯥꯗ꯭ꯔꯣ? ꯑꯩꯗꯤ ꯅꯪ ꯂꯣꯏꯔꯝꯈꯤꯔꯣꯏꯅ ꯁꯨꯝ ꯉꯥꯏꯕꯅꯦ꯫ ꯏꯁ, ꯀꯌꯥꯗꯅꯣ ꯌꯦꯡꯉꯨꯅꯦ꯫ ꯂꯥꯎ, ꯒꯥꯔꯤ ꯃꯅꯨꯡꯗ ꯉꯥꯝꯊꯣꯛꯅꯕꯁꯦ꯫" ꯃꯥꯔꯁꯤꯅ, "ꯁꯦ ꯁꯦ, 10,000ꯅꯤ꯫ ꯅꯣꯏ ꯍꯣꯔꯦꯟ ꯅꯃꯥꯟꯅꯕꯈꯩꯒꯤꯁꯨ ꯀꯩ ꯀꯩꯅꯣ ꯂꯩꯔꯛꯑꯣ꯫" ꯃꯆꯤꯟ ꯃꯅꯥꯎꯗꯨ ꯒꯥꯔꯤ ꯊꯧꯗꯣꯔꯛꯏ꯫ ꯔꯣꯖꯔꯅ, "ꯑꯩ ꯉꯥꯏꯅꯦꯕ ꯍꯥ?" "ꯍꯣꯏꯃꯦ, ꯅꯪ ꯂꯣꯏꯕ ꯉꯥꯏꯕꯅꯦ꯫" "ꯑꯩ ꯀꯌꯥꯝ ꯀꯨꯏꯔꯦ ꯈꯪꯕ꯭ꯔꯥ ꯅꯪ ꯉꯥꯏꯔꯤꯁꯦ?" "ꯀꯅꯥ ꯈꯪꯖꯅꯤꯒꯦ, ꯀꯣꯛ ꯍꯥꯏꯔꯛꯎ ꯌꯥꯗ꯭ꯔꯣ?" "ꯑꯣ, ꯅꯇꯩ ꯅꯅꯥꯎ ꯔꯥꯁ ꯂꯤꯂꯥ ꯁꯥꯟꯅꯕꯗꯨꯗ ꯃꯇꯩ ꯑꯩꯅ ꯀꯧꯗꯣꯏꯅꯦꯕ ꯍꯥ?" "ꯑꯁ, ꯚꯥꯞꯇꯣ ꯐꯃꯟꯈ꯭ꯔꯦꯗ, ꯈꯔꯁꯨ ꯐꯅ ꯈꯜꯂꯣ꯫" "ꯍꯣꯏ ꯍꯣꯏ, ꯚꯥꯞ ꯐꯅ ꯈꯟꯒꯦ, ꯈꯣꯡꯒ꯭ꯔꯥꯎꯗꯣ ꯆꯦꯟ ꯑꯝꯇ ꯆꯤꯡꯈꯠꯂꯣ꯫" ꯖꯦꯀꯣꯕ ꯆꯦꯟꯗꯨ ꯆꯤꯡꯈꯠꯂꯤ꯫ "ꯅꯃꯥꯏ ꯃꯤꯅꯥꯏꯁꯤꯗꯤꯕ꯫ ꯇꯟꯖꯥ ꯃꯦꯟꯖꯥ ꯈꯪꯗ꯭ꯔꯤꯅꯤ ꯀꯥꯏꯅ ꯏꯔꯥꯡꯗꯤꯕ꯫ ꯌꯥꯔꯦ, ꯈꯔ ꯉꯥꯡꯂꯗꯤ ꯅꯪꯁꯨ꯫ ꯃꯇꯝ ꯂꯥꯛꯈꯤꯅꯤ, ꯑꯩꯉꯣꯟꯗꯩꯕꯨ ꯍꯦꯟꯗꯣꯏꯅꯦ꯫ ꯁꯥꯃꯤ, ꯅꯪꯒ ꯑꯩꯒꯗꯤ ꯂꯝꯆꯠ ꯈꯔꯗꯤ ꯈꯦꯠꯅꯔꯅꯤ ꯍꯥꯏꯖꯔꯤꯕ꯫ ꯑꯗꯨꯅꯔꯥꯕ ꯂꯩꯁꯥꯔꯤꯉꯩꯗ ꯇꯪꯈꯥꯏ ꯆꯥꯈꯤꯕꯗꯣ?" "ꯅꯨꯃꯤꯠ ꯊꯥ ꯎꯕ ꯑꯩꯅ ꯍꯥꯟꯕꯩꯅꯦ ꯑꯗꯨꯗꯤ꯫" "ꯍꯣ, ꯉꯝꯖꯔꯣ, ꯑꯦꯗꯚꯣꯀꯦꯠ ꯅꯪꯒ ꯄꯥꯅ ꯉꯝꯖꯄꯣꯟꯇꯦ꯫" ꯑꯅꯤꯗꯨ ꯃꯔꯩ ꯌꯦꯠꯅ ꯌꯦꯠꯅꯗꯅ ꯄꯣꯠꯆꯩ ꯃꯌꯥꯝ ꯂꯩꯔꯨꯔꯒ ꯍꯜꯂꯛꯑꯦ꯫ ꯅꯨꯄꯤ ꯃꯄꯥꯝꯒꯤ ꯃꯤꯈꯩꯁꯨ ꯂꯣꯏꯅ ꯂꯥꯛꯅꯔꯦ꯫ ꯁꯣꯅꯤꯌꯥ ꯄꯤꯡꯀꯤ ꯇꯣꯝꯒꯤ ꯀꯥꯗ ꯋꯥꯔꯤ ꯁꯥꯟꯅꯔꯤ꯫ ꯁꯣꯅꯤꯌꯥꯅ, "ꯏꯔꯥꯡꯅꯤꯕ, ꯅꯪꯍꯧꯔꯣꯏ ꯃꯇꯥꯒꯨꯝ ꯍꯦꯛꯇ ꯆꯦꯟꯈꯤꯕ ꯅꯪꯁꯨ꯫" ꯄꯤꯡꯀꯤꯅ, "ꯚꯥꯏ, ꯑꯩꯅ ꯅꯠꯇꯦꯃꯦ꯫ ꯑꯩ ꯒ꯭ꯌꯥꯟ ꯇꯥꯔꯛꯄꯗ ꯃꯥꯒ ꯂꯩꯃꯤꯟꯅꯔꯒ ꯂꯩꯔꯝꯃꯦ ꯍꯥꯏꯕꯅꯤ ꯅꯪꯕꯣ꯫" ꯇꯣꯝ ꯅꯣꯛꯃꯤ ꯅꯣꯛꯃꯤ, "ꯍꯣꯏ ꯌꯥꯔꯦꯁꯦ, ꯃꯥꯏ ꯃꯥꯏ ꯃꯇꯝ ꯌꯧꯔꯛꯄꯩꯅꯦ꯫ ꯅꯨꯡꯉꯥꯏꯔꯦꯅꯦ ꯅꯣꯏ ꯑꯅꯤꯗꯤ, ꯃꯧ ꯑꯣꯏꯃꯤꯟꯅꯗꯧꯔꯦ꯫" ꯄꯤꯡꯀꯤꯅ, "ꯆꯥꯛꯄ꯭ꯔꯣ?" "ꯑꯣꯍꯣ, ꯆꯥꯛꯑꯦ꯫ ꯅꯪꯁꯨ ꯆꯦꯟꯈ꯭ꯔꯣ ꯀꯩꯅꯣ꯫" "ꯆꯦꯟꯒꯦꯕꯨ ꯅꯨꯄꯥꯗꯣ ꯂꯩꯇꯦ꯫" "ꯗꯥ ꯔꯥꯀꯦꯁꯇꯤ?" "ꯗꯗꯥꯅ ꯌꯥꯗꯦ꯫" "ꯑꯦ, ꯅꯣꯏ ꯗꯗꯥꯒ ꯂꯩꯃꯤꯟꯅꯗꯣꯏꯁꯨ ꯅꯠꯇꯅ꯫" "ꯑꯣꯍꯣ, ꯀꯤꯖꯩꯌꯦ꯫ ꯏꯕꯨꯡꯅ ꯍꯥꯏꯕ ꯏꯟꯖꯩꯕ ꯅꯊꯧꯔꯣ?" "ꯌꯥꯔꯦꯕ, ꯅꯣꯏ ꯑꯅꯤꯁꯤꯗꯤꯕ ꯃꯔꯩ ꯀꯦꯞꯇꯦꯟ ꯉꯥꯛꯇ꯫" ꯖꯦꯅꯤꯐꯔꯅ, "ꯇꯣꯟ, ꯀꯩꯀꯩ ꯍꯥꯄꯛꯈꯣꯒꯦ?" "ꯏꯅꯝꯁꯤ ꯌꯥꯔꯅꯤꯌꯦ꯫" "ꯐꯔꯦ, ꯐꯔꯦ꯫" ꯑꯁꯨꯝꯅ ꯉꯥꯏꯍꯥꯛ ꯂꯩꯔꯒ ꯅꯨꯄꯤ ꯃꯄꯥꯝꯒꯤ ꯃꯤꯈꯩꯁꯨ ꯍꯟꯅꯈ꯭ꯔꯦ꯫ ꯅꯣꯡꯃꯗꯒꯤ ꯅꯤꯅꯤ ꯁꯨꯝ ꯁꯨꯝ ꯍꯧꯈꯤꯕꯅ ꯃꯉꯥꯅꯤ ꯆꯥꯛꯀꯧꯕꯁꯨ ꯂꯣꯏꯈ꯭ꯔꯦ꯫ ꯔꯣꯖꯔꯒꯤ ꯂꯨꯍꯣꯡꯕꯒꯤ ꯃꯇꯝꯁꯨ ꯂꯦꯞꯅꯔꯦ꯫ ꯖꯦꯀꯣꯕꯅꯁꯨ ꯍꯦꯟꯗꯦ, ꯔꯣꯖꯔꯅꯁꯨ ꯇꯥꯗꯦ꯫ ꯑꯅꯤꯃꯛ ꯑꯋꯥꯠꯄ ꯂꯩꯇꯦ꯫ ꯀꯩꯅꯥꯁꯨ ꯑꯗꯨ ꯃꯉꯥꯏ꯫ ꯄꯤꯡꯀꯤꯁꯨ ꯀꯩꯁꯨ ꯅꯣꯞꯇꯦ꯫ ꯑꯗꯨꯛꯀꯤ ꯃꯇꯤꯛ ꯐꯖꯩ꯫ ꯃꯕꯨꯡ ꯑꯍꯨꯝꯒꯤ ꯊꯥꯖꯒꯨꯝꯕꯤꯅꯤ꯫ ꯅꯤꯡꯊꯤꯅ ꯑꯋꯥꯠ ꯑꯄꯥ ꯂꯩꯇꯅ ꯆꯥꯎꯅ ꯍꯣꯡꯕꯤꯗꯨꯅ ꯃꯈꯣꯏꯒꯤ ꯅꯨꯡꯁꯤ ꯄꯟꯊꯨꯡ ꯌꯧꯈ꯭ꯔꯦ꯫ ꯍꯧꯖꯤꯛꯇꯤ ꯃꯧ ꯑꯅꯤ ꯆꯪꯗꯅ ꯁꯦꯒ ꯃꯥꯏꯒ ꯇꯥꯟꯅꯗꯨꯅ ꯅꯨꯡꯁꯤꯅ ꯂꯩꯃꯤꯟꯅꯩ꯫ ꯄꯤꯛꯂꯤꯉꯩꯗꯒꯤ ꯂꯣꯏꯅꯖꯔꯛꯄꯤ ꯃꯇꯥꯔꯣꯏ ꯑꯣꯏꯕꯅ ꯃꯤꯡ ꯑꯗꯨꯝ ꯀꯧꯅꯗꯨꯅ ꯌꯥꯝ ꯅꯨꯡꯁꯤꯅꯅ ꯂꯩꯃꯤꯟꯅꯩ꯫ ꯇꯣꯟ ꯊꯥ ꯐꯥꯔꯛꯄꯗ ꯃꯁꯥ ꯅꯨꯡꯉꯥꯏꯇ꯭ꯔꯗꯨꯅ ꯍꯤꯞꯄꯒ ꯂꯩ꯫ ꯖꯦꯀꯣꯕꯅ, "ꯇꯣꯟ, ꯀꯩꯗꯧꯔꯒꯦ?" "ꯍꯛꯆꯥꯡꯁꯦ ꯌꯥꯝ ꯅꯨꯡꯉꯥꯏꯇꯦ, ꯌꯥꯝꯕꯨꯡ꯫" "ꯑꯗꯨ ꯉꯁꯥꯏꯅ ꯍꯥꯏꯕ ꯌꯥꯗ꯭ꯔꯣ? ꯀꯩꯗꯧꯕꯩ ꯏꯔꯨꯖꯔꯤꯅꯣ?" "ꯍꯩꯅꯗꯦꯅ ꯂꯨꯔꯨꯕꯅꯦ꯫" "ꯅꯪꯁꯤꯗꯤꯕ, ꯂꯥꯎ, ꯗꯣꯛꯇꯔ ꯆꯠꯁꯦ꯫" "ꯑꯁ, ꯃꯥꯏꯅ ꯐꯖꯈ꯭ꯔꯅꯤꯕ꯫" "ꯉꯥꯡꯅꯕ ꯋꯥꯈ꯭ꯔꯦꯗ꯫ ꯐꯔꯦ, ꯂꯩꯔꯝꯃꯨ, ꯖꯦꯁꯤ ꯀꯧꯔꯨꯒꯦ꯫ ꯍꯣꯁꯄꯤꯇꯥꯜ ꯆꯠꯇꯣꯏꯒꯤ ꯂꯣꯏꯁꯤꯟꯍꯧꯕꯅꯤ꯫" ꯖꯦꯀꯣꯕ ꯃꯈꯥꯗ ꯀꯨꯝꯊꯔꯛꯏ꯫ "ꯖꯦꯁꯤ!" ꯊꯣꯏꯕ, ꯑꯩ ꯆꯥꯛ ꯆꯥꯔꯤꯌꯦ, ꯀꯩꯗꯧꯔꯒꯦ? ꯇꯣꯟꯗꯣ ꯃꯁꯥ ꯅꯨꯡꯉꯥꯏꯇꯦ ꯍꯥꯏꯌꯦ, ꯑꯃꯨꯛꯇ ꯌꯦꯡꯕꯤꯔꯝꯃꯣ꯫ ꯍꯥꯏꯃ, ꯉꯁꯥꯏꯅ ꯍꯥꯏ ꯌꯥꯗ꯭ꯔꯣ? ꯐꯔꯦ ꯐꯔꯦ, ꯑꯩ ꯂꯥꯛꯑꯒꯦ꯫ ꯖꯦꯅꯤꯐꯔ ꯆꯥꯛ ꯆꯥꯕ ꯇꯣꯛꯂꯒ ꯇꯣꯟ ꯍꯣꯏꯒꯤ ꯀꯥꯗ ꯂꯥꯛꯑꯦ꯫ ꯇꯣꯟ, ꯀꯩꯗꯧꯔꯒꯦ? ꯏꯅꯝꯁꯦ, ꯏꯁꯥꯁꯦ ꯏꯍꯩ ꯍꯩꯅꯗꯦ꯫ ꯅꯨꯡꯉꯥꯏꯐꯝꯁꯨ ꯈꯪꯗꯦ, ꯊꯨꯛ ꯊꯨꯛ ꯂꯥꯎꯋꯦ꯫ ꯉꯥꯏꯈꯣ, ꯍꯟꯗꯛ ꯊꯥꯒꯤ ꯂꯥꯛꯈ꯭ꯔꯕꯣ? ꯂꯥꯛꯇꯦ, ꯃꯇꯝꯗꯤ ꯈꯔ ꯍꯦꯟꯗꯣꯛꯈ꯭ꯔꯦ꯫ ꯖꯦꯀꯣꯕꯅ, ꯀꯩꯅꯣ ꯍꯥꯏꯁꯤꯕꯣ? ꯖꯦꯅꯤꯐꯔꯅ, ꯊꯣꯏꯕ, ꯃꯁꯤ ꯅꯨꯄꯥꯒꯤ ꯃꯊꯧ ꯅꯠꯇꯦ꯫ ꯑꯗꯨꯏ ꯁꯔꯨꯛ ꯊꯥꯡꯃꯩꯕꯟꯒꯤꯅꯦ, ꯗꯣꯛꯇꯔ ꯁꯤꯂꯥꯗꯣ ꯑꯗꯨꯗ ꯄꯨꯕꯤꯔꯨꯆꯣ꯫ ꯀꯩꯅꯣꯗ, ꯁꯤꯂꯥ ꯍꯥꯏꯗꯨꯗꯤ ꯆꯥꯕꯣꯛꯄꯤꯒꯤ ꯗꯣꯛꯇꯔꯗꯨ ꯅꯠꯇ꯭ꯔꯣ? ꯑꯁ, ꯊꯣꯏꯕ, ꯅꯇꯨꯁꯦ ꯄ꯭ꯔꯦꯒꯅꯦꯟ ꯑꯣꯏꯔꯝꯃꯅꯤꯌꯦ꯫ ꯐꯔꯕ ꯁꯤ ꯍꯥꯏꯔꯗꯤ꯫ ꯍꯣꯏ ꯃꯥ, ꯁꯔꯄ꯭ꯔꯥꯏꯖꯅꯤꯅꯦ ꯑꯗꯨꯗꯤ꯫ ꯌꯥꯝ ꯐꯩꯅꯦ꯫ ꯌꯥꯍꯨ, ꯂꯣꯏꯁꯤꯜꯂꯣꯏ꯫ ꯁꯥ ꯃꯤꯅꯤꯅ ꯏꯀꯥꯏꯕꯒꯁꯦ ꯈꯪꯄꯣꯟꯇꯦꯗ꯫ ꯑꯩꯗ ꯆꯠꯆꯍꯧꯔꯒꯦ꯫ ꯇꯣꯟ, ꯂꯣꯏꯁꯤꯜꯂꯣ, ꯗꯣꯛꯇꯔ ꯆꯠꯂꯒ ꯆꯦꯛꯑꯞ ꯇꯧꯔꯨꯔꯣ꯫ ꯇꯣꯟ ꯏꯀꯥꯏꯔꯞ ꯇꯧꯅ, "ꯍꯣꯏ, ꯏꯅꯝꯁꯦ꯫" ꯖꯦꯅꯤꯐꯔ ꯍꯦꯛ ꯆꯠꯈꯤꯕꯒ ꯖꯦꯀꯣꯕ ꯇꯣꯟ ꯃꯅꯥꯛꯇ ꯁꯠ ꯐꯝꯃꯤ꯫ "ꯑꯩ ꯏꯇꯨꯁꯦ ꯑꯩꯉꯣꯟꯗ ꯅꯨꯡꯁꯤꯔꯕ ꯒꯤꯐ ꯑꯃ ꯄꯤꯗꯧꯔꯦꯅꯦ꯫ ꯑꯩꯁꯦ ꯃꯄꯥ ꯑꯣꯏꯗꯣꯏꯔꯕ? ꯃꯥꯏꯗ, ꯑꯩꯗꯤ ꯍꯔꯥꯎꯕꯅ ꯂꯩꯔꯒ ꯇꯥꯔꯦ꯫" "ꯑꯁ, ꯆꯠꯂꯨꯕ, ꯂꯣꯏꯁꯤꯜꯂꯨꯔꯣ꯫ ꯏꯀꯥꯏꯕ ꯈꯔ ꯈꯔ ꯈꯪꯅꯁꯦ, ꯅꯨꯄꯥ ꯅꯠꯇ꯭ꯔꯣ?" "ꯍꯧꯖꯤꯛ ꯍꯥꯏꯔꯝꯃꯤꯗꯣ ꯇꯥꯗ꯭ꯔꯣ? ꯁꯥ ꯃꯤꯅꯕꯨ ꯏꯀꯥꯏꯕ ꯈꯪꯅꯕ꯭ꯔꯣ?" ꯃꯇꯩ ꯃꯅꯥꯎꯗꯨ ꯗꯣꯛꯇꯔ ꯆꯠꯈ꯭ꯔꯦ꯫ ꯉꯥꯏꯍꯥꯛ ꯂꯩꯔꯒ ꯍꯜꯂꯛꯃꯤꯟꯅꯔꯦ꯫ ꯄꯤꯡꯀꯤꯅ, "ꯆꯨꯝꯃꯕꯣ?" ꯇꯣꯟꯅ, "ꯎꯝ, ꯆꯨꯝꯃꯦ꯫ ꯁꯦꯁ, ꯌꯥꯔꯦꯀꯣ꯫ ꯁꯤꯗꯩꯗꯤ ꯅꯅꯥꯏ ꯂꯣꯏꯅ ꯍꯣꯠꯅꯖꯔꯒꯦ꯫ ꯊꯕꯛꯀ ꯌꯥꯎꯕꯤꯔꯅꯨ꯫" "ꯌꯥꯔꯦ ꯏꯕꯦꯝꯃ, ꯇꯨꯝꯃꯒ ꯆꯥꯔꯒ ꯂꯩꯕꯗꯨꯅ ꯍꯦꯟꯅ ꯍꯩꯅꯖꯈꯤꯗ꯭ꯔꯦ꯫ ꯂꯩꯌꯨ ꯀꯩꯅꯣ꯫" ꯃꯌꯥꯝꯗꯨ ꯂꯣꯏꯅ ꯍꯔꯥꯎꯅꯔꯦ꯫ ꯖꯦꯀꯣꯕ ꯔꯣꯖꯔ ꯉꯥꯏꯍꯥꯛ ꯃꯌꯥꯝ ꯃꯃꯥꯡꯗ ꯅꯨꯡꯉꯥꯏꯕ ꯁꯥꯔꯕꯁꯨ, ꯂꯤꯒꯤ ꯈꯜꯂꯒ ꯑꯃꯨꯛ ꯑꯃꯨꯛ ꯃꯊꯥ ꯌꯥꯝꯅ ꯁꯥꯏ꯫ ꯑꯉꯥꯡꯗꯨ ꯄꯣꯛꯂꯛꯂꯒ ꯀꯝꯗꯧꯕ ꯈꯟꯗꯨꯅ ꯑꯅꯝꯕ ꯃꯇꯝꯗ ꯃꯆꯤꯟ ꯃꯅꯥꯎ ꯋꯥꯔꯤ ꯇꯣꯏꯅ ꯇꯣꯏꯅ ꯁꯥꯟꯅꯩ꯫ ꯅꯣꯡꯃ ꯔꯣꯖꯔꯅ, "ꯂꯤꯅ ꯍꯥꯏꯕꯗꯗꯤ 7 ꯃꯟꯁꯇ ꯄꯣꯛꯅꯤ ꯍꯥꯏꯗꯥꯏꯅꯦ?" ꯀꯃꯥꯏ ꯇꯧꯁꯤꯒꯦ? ꯑꯩꯈꯣꯏ ꯂꯣꯏꯅ ꯃꯐꯝ ꯑꯃꯗ ꯂꯣꯠꯈ꯭ꯔꯁꯤꯔꯣ? ꯂꯣꯠꯂꯒꯕꯨ ꯀꯥꯟꯅꯒꯗ꯭ꯔꯣ? ꯑꯗꯨꯝ ꯈꯪꯂꯣꯏꯗ꯭ꯔꯅꯦ? ꯅꯠꯇ꯭ꯔꯒꯅ ꯇꯣꯟ ꯅꯣꯏ ꯑꯅꯤ ꯃꯇꯝ ꯈꯔ ꯌꯨꯝꯁꯦ ꯊꯥꯗꯣꯛꯂꯒ ꯆꯠꯈ꯭ꯔꯣꯗꯅ꯫ ꯑꯩꯁꯨ ꯑꯗꯨ ꯈꯜꯂꯝꯕꯅꯦ꯫ ꯕꯕꯥ ꯅꯥꯎꯕꯗꯣ ꯁꯤꯗ ꯂꯩꯍꯜꯂꯒ, ꯑꯗꯩ ꯋꯥꯔꯁꯨ ꯋꯥꯅ ꯂꯤꯒ ꯁꯣꯅꯤꯌꯥꯒ ꯑꯟꯇꯤ ꯍꯣꯏꯁꯨ ꯃꯇꯝ ꯈꯔꯗꯤ ꯁꯤꯗ ꯄꯨꯟꯅ ꯂꯩꯃꯤꯟꯅꯔꯁꯤ꯫ ꯍꯣꯏꯅꯦ, ꯑꯗꯨ ꯌꯥꯏꯅꯦ꯫ ꯄꯨꯂꯞ ꯂꯩꯃꯤꯟꯅꯔꯗꯤ ꯃꯈꯣꯏꯅꯁꯨ ꯍꯦꯟꯖꯤꯟꯕꯁꯨ ꯉꯝꯂꯔꯣꯏꯗ꯫ ꯇꯣꯟ, ꯑꯩꯈꯣꯏ ꯑꯅꯤ ꯑꯇꯣꯞꯄ ꯀꯟꯇ꯭ꯔꯤ ꯑꯃꯗ ꯆꯠꯈ꯭ꯔꯒꯦ꯫ ꯏꯆꯥꯅ ꯆꯍꯤ 3 ꯁꯨꯔꯛꯄ ꯑꯗꯨꯋꯥꯏꯗ ꯂꯥꯛꯀꯦ꯫ ꯃꯥꯁꯨ ꯑꯉꯥꯡ ꯑꯣꯏꯕꯅꯤꯅ ꯄꯥꯋꯔ ꯌꯨꯁ ꯇꯧꯕꯗꯣ ꯍꯩꯈꯤꯔꯣꯏ꯫ ꯀꯨꯏꯅ ꯅꯈꯣꯏ ꯂꯣꯏꯅ ꯊꯥꯗꯣꯛꯂꯕꯁꯨ ꯈꯨꯗꯣꯡꯊꯤꯅꯤꯡꯉꯥꯏ ꯑꯣꯏ꯫ ꯔꯣꯖꯔ ꯁꯣꯔ ꯁꯥꯡꯅ ꯍꯣꯟꯗꯣꯛꯂꯒ, ꯑꯗꯨꯅꯤ ꯂꯨꯗꯣꯏꯁꯦ꯫ ꯃꯥꯅ ꯐꯅ ꯄꯥꯋꯔ ꯂꯩꯔꯕꯁꯨ ꯃꯈꯣꯏ ꯃꯔꯤꯕꯨ ꯍꯥꯟꯅꯩ ꯄꯨꯟꯁꯤꯗ ꯀꯔꯝꯅꯅꯣ ꯍꯜꯍꯟꯗꯣꯏꯁꯦ? ꯑꯩꯁꯨ ꯈꯜꯂꯤꯕꯅꯤ꯫ ꯁꯥꯟꯅꯔꯤꯕ ꯋꯥꯔꯤꯗꯨ ꯇꯣꯟ ꯇꯥꯍꯧꯔꯦ꯫ ꯑꯗꯨꯕꯨ ꯀꯔꯤꯅꯣ ꯍꯥꯏꯕꯗꯤ ꯒ꯭ꯌꯥꯟ ꯇꯥꯗꯦ꯫ ꯀꯔꯤꯒꯨꯝꯕ ꯑꯃꯗꯤ ꯂꯩꯔꯦ ꯈꯪꯉꯦ꯫ ꯅꯨꯡꯗꯥꯡꯒꯤ ꯊꯕꯛ ꯏꯪꯈꯥꯡ ꯂꯣꯏꯁꯤꯟꯃꯤꯟꯅꯔꯒ ꯃꯥꯒꯤ ꯃꯥꯒꯤ ꯀꯥꯗ ꯄꯣꯊꯥꯕ ꯆꯪꯂꯛꯈ꯭ꯔꯦ꯫ ꯇꯣꯟꯅ, "ꯌꯥꯝꯕꯨꯡ꯫" "ꯀꯩꯒꯤꯅꯣ ꯌꯥꯝꯕꯨꯡꯅ ꯑꯃꯨꯛ ꯑꯃꯨꯛ ꯃꯪꯗꯨꯅ ꯋꯥꯈꯜ ꯅꯨꯡꯉꯥꯏꯇꯅ ꯂꯩꯔꯤꯕꯁꯦ?" "ꯀꯩꯁꯨ ꯇꯧꯗꯦꯗ, ꯅꯪꯒꯤ ꯚꯥꯞꯅꯅꯦ꯫" "ꯌꯥꯝꯕꯨꯡ, ꯑꯩꯉꯣꯟꯗ ꯀꯌꯥꯝ ꯀꯨꯏꯅ ꯃꯤꯅꯝꯈꯤꯗꯣꯏꯅꯣ?" "ꯇꯣꯟ, ꯀꯩꯗꯧꯔꯒꯦ ꯅꯪꯕꯣ? ꯀꯥꯟꯗꯦꯁꯦ, ꯇꯨꯝꯃꯁꯦ꯫ ꯋꯥꯈꯜ ꯌꯥꯝ ꯈꯟꯖꯤꯟꯕ ꯌꯥꯗꯦꯀꯣ, ꯑꯗꯨꯒꯤ ꯃꯇꯝꯗꯨꯗ ꯋꯥꯈꯜ ꯅꯨꯡꯉꯥꯏꯅ ꯂꯩꯗꯧꯅꯦ꯫" "ꯉꯁꯤꯗꯤ ꯑꯁꯦꯡꯕꯗꯣ ꯍꯥꯏꯕꯤꯌꯣ꯫" "ꯀꯩꯕꯨꯅꯣ ꯑꯁꯦꯡꯕ ꯍꯥꯏꯗꯣꯏꯁꯤꯕꯨ, ꯇꯣꯟ?" "ꯉꯁꯥꯏ ꯌꯥꯝꯕꯨꯡꯆꯧꯒ ꯍꯥꯏꯅꯔꯤꯕ ꯋꯥꯗꯣ ꯀꯔꯤꯅꯣ? ꯑꯩꯕꯨ ꯚꯥꯞ ꯇꯥꯍꯟꯕꯤꯌꯣ꯫" "ꯑꯁ, ꯇꯣꯟ, ꯌꯥꯔꯦꯕ꯫ ꯃꯁꯦ ꯅꯣꯏꯒꯤ ꯅꯊꯧ ꯅꯠꯇꯦ꯫ ꯇꯨꯝꯃꯁꯦ꯫" "ꯑꯩꯁꯦ ꯌꯥꯝꯕꯨꯡꯒꯤ ꯀꯅꯥꯅꯣ? ꯀꯔꯤꯒꯤꯅꯣ ꯑꯩꯉꯣꯟꯗ ꯋꯥ ꯂꯣꯠꯂꯤꯕ? ꯑꯩꯒꯤ ꯏꯊꯧ ꯅꯠꯇꯦ ꯍꯥꯏꯁꯦ? ꯑꯩꯁꯤꯕꯨ ꯌꯨꯝꯁꯤꯒꯤ ꯀꯔꯤꯁꯨ ꯍꯛ ꯂꯩꯇꯕ꯭ꯔꯥ?" "ꯇꯣꯟ꯫" ꯖꯦꯀꯣꯕ ꯇꯨꯃꯤꯟꯅ ꯂꯩꯈ꯭ꯔꯦ꯫ ꯇꯞꯅ ꯃꯈꯥ ꯇꯥꯔꯛꯏ꯫ "ꯇꯣꯟ, ꯑꯩꯈꯣꯏ ꯑꯅꯤꯒꯤ ꯏꯆꯥꯗꯨꯅꯅꯦ꯫ ꯑꯦꯟꯖꯦꯜ ꯍꯣꯏꯕꯨ ꯍꯥꯟꯅꯒꯤ ꯄꯨꯟꯁꯤꯗ ꯍꯟꯖꯤꯟꯕ ꯉꯝꯗꯧꯔꯤꯕꯁꯦ?" ꯇꯣꯟ ꯉꯛꯅ, "ꯍꯥꯏꯕꯗꯤ?" "ꯅꯪꯅ ꯄꯣꯛꯇꯧꯔꯤꯕꯗꯣ ꯄꯥꯋꯔ ꯂꯩꯕ ꯋꯤꯆꯅꯤ꯫" ꯇꯣꯟ ꯑꯃꯨꯛꯀ ꯍꯦꯟꯅ ꯉꯛꯈ꯭ꯔꯦ꯫ ꯃꯗꯨ ꯎꯕꯗ ꯖꯦꯀꯣꯕꯅ ꯇꯞꯅ ꯀꯣꯟꯁꯤꯟꯕꯤ, "ꯄꯥꯈꯠꯀꯅꯨ, ꯀꯩꯁꯨ ꯇꯧꯔꯣꯏꯌꯦ꯫ ꯅꯪ ꯑꯗꯨꯃꯥꯏꯅ ꯄꯥꯈꯠꯇꯣꯏ ꯑꯣꯏꯔꯗꯤ ꯑꯩ ꯃꯈꯥ ꯇꯥꯔꯔꯣꯏꯒꯦ꯫" ꯇꯣꯟ ꯃꯄꯤꯔꯥ ꯆꯦꯜꯂꯤ꯫ "ꯌꯥꯝꯕꯨꯡ, ꯑꯩ ꯃꯈꯥ ꯌꯥꯝ ꯈꯪꯅꯤꯡꯉꯤ꯫ ꯍꯥꯏꯕꯤꯌꯨ꯫ ꯑꯗꯨꯒ ꯀꯔꯤꯒꯤꯅꯣ ꯑꯩꯒꯤ ꯏꯆꯥꯕꯨ ꯋꯤꯆ ꯑꯣꯏꯗꯧꯔꯤꯕꯁꯦ?" "ꯇꯣꯟ, ꯑꯩꯁꯦ ꯋꯨꯜꯐꯅꯤ꯫ ꯋꯨꯜꯐꯀ ꯇꯥꯏꯕꯪ ꯃꯤꯒ ꯅꯨꯡꯁꯤꯅꯅ ꯂꯩꯃꯤꯟꯅꯕ ꯃꯇꯝꯗ ꯋꯤꯆ ꯑꯅꯝꯕ ꯄꯣꯛꯑꯦ ꯍꯥꯏ꯫ ꯍꯣꯏ, ꯌꯥꯝ ꯇꯥꯡꯅ ꯋꯨꯜꯐ ꯄꯣꯛꯄꯁꯨ ꯌꯥꯎꯏ꯫" ꯇꯣꯟ ꯇꯨꯃꯤꯟꯅ ꯂꯩ꯫ "ꯏꯆꯥꯗꯨꯅ ꯒ꯭ꯌꯥꯟ ꯇꯥꯔꯛꯄ ꯃꯇꯝꯗ ꯃꯈꯣꯏꯒꯤ ꯃꯥꯏꯟꯗꯣ ꯗꯥꯏꯚꯔꯠ ꯇꯧꯕ ꯉꯝꯒꯅꯤ꯫ ꯃꯗꯨ ꯅꯠꯇꯅ ꯑꯇꯣꯞꯄ ꯎꯄꯥꯏ ꯂꯩꯇꯦ꯫ ꯑꯗꯨꯒ ꯏꯆꯥꯗꯨꯒꯤ ꯌꯥꯝꯅ ꯅꯠꯇ꯭ꯔꯕꯁꯨ ꯕ꯭ꯂꯗ ꯈꯔ ꯈꯔꯗꯤ ꯃꯈꯣꯏꯗ ꯗꯔꯀꯥꯔ ꯑꯣꯏꯒꯅꯤ꯫ ꯃꯁꯤ ꯄꯨꯝꯅꯃꯛꯁꯦ ꯁ꯭ꯇꯦꯐꯦꯟꯅ ꯊꯣꯛꯍꯟꯕ ꯉꯥꯛꯇꯅꯤ꯫ ꯑꯩꯅ ꯃꯈꯣꯏꯕꯨ ꯂꯣꯏꯅ ꯍꯥꯠꯄꯗꯤ ꯉꯝꯒꯅꯤ, ꯑꯗꯨꯕꯨ ꯃꯇꯝ ꯑꯃꯗ ꯑꯩꯈꯣꯏꯒꯤ ꯃꯇꯦꯡ ꯄꯥꯡꯕꯤꯈꯤꯕ ꯑꯐꯕ ꯋꯨꯜꯐ ꯚꯦꯝꯄꯥꯌꯔ ꯋꯤꯆ ꯉꯥꯛꯇꯅꯤ꯫ ꯃꯇꯧ ꯀꯔꯝꯅ ꯑꯩꯅ ꯃꯈꯣꯏꯕꯨ ꯍꯥꯠꯂꯨꯅꯤ? ꯂꯤꯅ ꯑꯦꯟꯖꯦꯜꯕꯨ ꯌꯥꯝ ꯅꯨꯡꯁꯤꯖꯩ꯫ ꯏꯌꯥꯝꯕ ꯔꯣꯀꯤꯅ ꯑꯩꯈꯣꯏ ꯖꯦꯁꯤꯕꯨ ꯅꯨꯡꯁꯤꯖꯩ꯫ ꯏꯌꯥꯝꯕ ꯔꯥꯀꯦꯁꯅꯁꯨ ꯁꯣꯅꯤꯌꯥꯕꯨ ꯂꯧꯒꯦ ꯈꯟꯖꯈꯤꯕꯅꯤ꯫" ꯇꯣꯟ ꯖꯦꯀꯣꯕꯅ ꯍꯥꯏꯕꯗꯨ ꯇꯨꯃꯤꯟꯅ ꯇꯥꯔꯤ꯫ "ꯀꯩꯁꯨ ꯊꯣꯏꯅ ꯈꯟꯖꯤꯜꯂꯨꯅꯨꯗ, ꯑꯩꯒ ꯔꯣꯖꯔꯒ ꯏꯕꯥꯏꯂꯤꯒ ꯑꯩꯈꯣꯏ ꯑꯍꯨꯝꯅ ꯐꯅꯕ ꯁꯤꯟꯒꯅꯤ꯫" "ꯑꯩꯈꯣꯏꯒꯤꯗꯃꯛ ꯃꯈꯣꯏꯅ ꯃꯇꯦꯡ ꯄꯥꯡꯕꯤꯈꯤ꯫ ꯑꯗꯨꯒꯤꯁꯨ ꯃꯊꯛꯇ ꯗꯥꯂꯤ ꯏꯕꯨꯡꯃꯛꯅꯤ ꯈꯟꯖꯔꯤꯕꯅꯤ꯫ ꯍꯣꯏ, ꯑꯩ ꯀꯩꯁꯨ ꯈꯟꯗꯦ꯫ ꯏꯆꯥꯅ ꯃꯄꯨꯡ ꯃꯔꯩ ꯐꯥꯔꯛꯂꯕ ꯃꯇꯝꯗ ꯇꯥꯏꯕꯪꯗ ꯈꯣꯡꯗꯥꯔꯛꯇꯨꯅ ꯃꯈꯣꯏꯕꯨ ꯀꯟꯕꯤꯕ ꯑꯣꯏꯔꯁꯅꯨ꯫" "ꯑꯗꯨꯅꯤꯗꯅ, ꯑꯗꯨꯃꯥꯏꯅ ꯋꯥꯈꯜꯗꯣ ꯆꯥꯎꯊꯣꯛ꯫ ꯐꯔꯦ, ꯄꯣꯊꯥꯔꯁꯤ꯫" ꯑꯍꯤꯡꯗꯨ ꯍꯧꯈ꯭ꯔꯦ꯫ ꯇꯣꯟ ꯅꯣꯡꯃ ꯅꯣꯡꯃꯒꯤ ꯃꯁꯥ ꯂꯨꯝꯕ ꯍꯦꯟꯒꯠꯂꯛꯏ꯫ ꯑꯗꯨꯕꯨ ꯃꯌꯥꯡꯁꯨ ꯁꯨꯝ ꯁꯨꯝ ꯀꯪꯁꯤꯜꯂꯛꯏ꯫ ꯃꯈꯣꯡ ꯃꯈꯨꯠ ꯆꯤꯛꯄ ꯅꯥꯕ, ꯃꯀꯣꯛ ꯉꯥꯎꯕ ꯁꯨꯝ ꯁꯨꯝ ꯍꯦꯟꯖꯤꯜꯂꯛꯏ꯫ ꯀꯟꯗꯤꯁꯟꯗꯨ ꯂꯨꯔꯛꯄꯅ ꯗꯣꯛꯇꯔ ꯑꯇꯣꯞꯄꯗꯁꯨ ꯌꯦꯡꯗ꯭ꯔꯦ꯫ ꯃꯔꯝꯗꯤ ꯗꯣꯛꯇꯔꯅ ꯊꯥꯔꯛꯂꯤꯕ ꯃꯇꯝꯗꯨ ꯑꯣꯏꯔꯣꯏꯗꯕꯅꯤꯅ ꯌꯦꯡꯂꯨꯕꯒꯤ ꯀꯥꯟꯅꯕ ꯑꯣꯏꯗ꯭ꯔꯦ꯫ ꯅꯣꯡꯃꯇꯣꯟ ꯊꯥ 5 ꯐꯥꯔꯛꯄ ꯑꯗꯥꯏꯗ ꯃꯁꯥꯗꯨ ꯆꯤꯛꯄ ꯅꯥꯕ ꯍꯦꯟꯖꯤꯜꯂꯛꯄꯗꯒꯤ ꯃꯍꯩ ꯃꯍꯩ ꯂꯣꯏꯅ ꯄꯥꯈꯠꯅꯔꯦ꯫ ꯐꯣꯟꯗ ꯂꯤꯅꯥ, "ꯍꯜꯂꯣ, ꯆꯦꯀꯣ, ꯀꯩ ꯂꯩꯔꯦ? ꯏꯕꯥꯏ, ꯑꯃꯨꯛꯇ ꯂꯥꯛꯄꯤꯌꯨ꯫ ꯇꯣꯟꯁꯦ ꯃꯁꯥ ꯅꯨꯡꯉꯥꯏꯇꯦ ꯍꯥꯏꯔꯝꯕꯗꯒꯤ ꯇꯨꯝꯈꯤꯕꯅꯦ꯫ ꯐꯅꯗꯤ ꯀꯨꯏꯔꯦ, ꯃꯤꯀꯞ ꯊꯣꯛꯇ꯭ꯔꯤ꯫ ꯑꯩꯅꯁꯨ ꯋꯥꯁꯛꯈ꯭ꯔꯦ, ꯇꯣꯟꯒꯤ ꯐ꯭ꯌꯨꯆꯔ ꯌꯦꯡꯂꯔꯣꯏ ꯍꯥꯏꯅ꯫ ꯑꯁ, ꯑꯩ ꯒ꯭ꯌꯥꯟ ꯇꯥꯗ꯭ꯔꯦ꯫ ꯃꯌꯥꯝꯁꯨ ꯂꯣꯏꯅ ꯄꯥꯈꯠꯅꯔꯦ꯫ ꯐꯔꯦ, ꯑꯩ ꯂꯥꯛꯑꯒꯦ, ꯊꯝꯃꯣ꯫" ꯉꯥꯏꯍꯥꯛꯀꯤ ꯃꯇꯨꯡ ꯂꯤ ꯂꯥꯛꯇꯨꯅ ꯇꯣꯟꯒꯤ ꯃꯤꯍꯨꯜꯗꯨ ꯌꯦꯡꯉꯤ꯫ "ꯆꯦꯀꯣ, ꯑꯩ ꯗꯣꯛꯇꯔꯕꯨꯗꯤ ꯅꯠꯇꯦ꯫ ꯑꯗꯨ ꯑꯣꯏꯔꯒꯁꯨ ꯀꯨꯏꯅ ꯑꯦꯟꯖꯦꯜꯒ ꯂꯣꯏꯅꯔꯛꯄꯅ ꯑꯩꯁꯨ ꯑꯅꯝꯕꯗꯤ ꯂꯣꯏꯅ ꯈꯪꯂꯦ ꯍꯥꯏꯕ ꯌꯥꯔꯦ꯫ ꯈꯔꯗꯤ ꯂꯨꯗꯧꯔꯤ꯫" ꯖꯦꯀꯣꯕ ꯄꯥꯈꯠꯆꯩ꯫ "ꯏꯕꯥꯏ, ꯀꯩꯗꯧꯔꯒꯦ? ꯐꯖꯅ ꯑꯗꯨꯝ ꯍꯥꯏꯕꯤꯌꯨ꯫" "ꯑꯉꯥꯡꯁꯦ 7 ꯃꯟꯁ ꯅꯪꯗꯧ ꯃꯥꯟꯗꯦ꯫ ꯃꯇꯤꯛ ꯃꯌꯥꯏ ꯑꯗꯨꯛꯀꯤ ꯀꯜꯂꯦ꯫ ꯑꯉꯥꯡꯁꯦ 7 ꯃꯟꯁ ꯅꯪꯗꯧ ꯃꯥꯟꯗꯦ꯫ ꯃꯇꯤꯛ ꯃꯌꯥꯏ ꯑꯗꯨꯛꯀꯤ ꯃꯇꯤꯛ ꯀꯜꯂꯦ꯫ ꯍꯥꯏꯕꯗꯤ, ꯑꯗꯨꯗ ꯃꯔꯝ ꯑꯣꯏꯔꯒ ꯇꯣꯟꯒꯤ ꯃꯁꯥ ꯄꯨꯝꯕꯁꯦ ꯆꯤꯛꯄ, ꯄꯪꯊꯕ, ꯁꯤꯊꯕ ꯍꯧꯕꯅꯤ꯫ ꯑꯇꯣꯞꯄ ꯗꯣꯛꯇꯔ ꯑꯃꯗ ꯊꯥ ꯁꯨꯔꯦ ꯍꯥꯏꯖꯤꯜꯂꯒ ꯑꯣꯄꯔꯦꯁꯟ ꯑꯣꯏꯅ ꯇꯧꯔꯁꯦ꯫ ꯑꯗꯨꯒ ꯀꯩꯗꯧꯔꯒꯦ ꯏꯕꯥꯏ?" "ꯑꯉꯥꯡꯁꯦ ꯃꯃꯥꯒꯤ ꯁꯪꯒꯣꯝ ꯊꯛꯄ ꯌꯥꯔꯣꯏꯌꯦ꯫ ꯑꯁꯦꯡꯕ ꯕ꯭ꯂꯗ, ꯍꯥꯏꯕꯗꯤ ꯑꯩꯒꯤ ꯕ꯭ꯂꯗꯀꯨꯝꯕ ꯄꯤꯊꯛꯄ ꯗꯔꯀꯥꯔ ꯑꯣꯏꯒꯅꯤ꯫ ꯅꯪꯒꯤꯁꯨ ꯌꯥꯔꯣꯏ, ꯔꯣꯖꯔꯒꯤꯁꯨ ꯌꯥꯔꯣꯏ꯫ ꯑꯗꯨꯒ ꯇꯣꯟꯁꯦ ꯑꯉꯥꯡꯗꯨꯒ ꯈꯥꯏꯗꯣꯛꯅꯔꯕ ꯃꯇꯝꯗ ꯒ꯭ꯌꯥꯟ ꯇꯥꯔꯔꯣꯏ꯫" ꯖꯦꯀꯣꯕ ꯉꯛꯅ, "ꯀꯩꯒꯤꯅꯣ ꯏꯕꯥꯏ?" "ꯇꯣꯟꯒꯤ ꯕ꯭ꯂꯗꯅꯤ ꯃꯥꯅ ꯍꯧꯖꯤꯛ ꯆꯤꯡꯂꯤꯕꯁꯦ꯫ ꯑꯣꯄꯔꯦꯁꯟ ꯍꯦꯛ ꯂꯣꯏꯕꯒ ꯇꯣꯟ ꯕ꯭ꯂꯗ ꯀꯥꯞꯇꯕꯗꯤ ꯌꯥꯔꯣꯏ꯫ ꯑꯗꯨꯁꯨ ꯅꯪꯒꯤ ꯌꯥꯔꯣꯏ꯫ ꯑꯇꯣꯞꯄꯒꯤ ꯕ꯭ꯂꯗ, ꯍꯥꯏꯕꯗꯤ ꯇꯥꯏꯕꯪ ꯃꯤꯒꯤ ꯁꯦꯡꯂꯕ ꯕ꯭ꯂꯗ ꯑꯣꯏꯅ ꯀꯥꯞꯁꯦ꯫" ꯖꯦꯀꯣꯕ ꯃꯊꯥ ꯁꯥꯏ꯫ "ꯐꯔꯦꯅꯦ, ꯑꯗꯨꯒꯤꯕꯨꯗꯤ ꯑꯩ ꯊꯤꯔꯒꯦ꯫ ꯑꯗ ꯀꯌꯥꯝ ꯀꯨꯏꯅꯅꯣ ꯇꯣꯟꯅ ꯒ꯭ꯌꯥꯟ ꯇꯥꯔꯣꯏꯗꯣꯏꯁꯦ?" "ꯑꯉꯥꯡꯁꯦ ꯆꯍꯤ 1ꯒ ꯊꯥ 5 ꯑꯗꯨꯋꯥꯏꯗꯗꯤ ꯒ꯭ꯌꯥꯟ ꯐꯖꯅ ꯇꯥꯔꯅꯤ꯫ ꯃꯔꯣꯜ ꯐꯖꯅ ꯊꯣꯛꯇ꯭ꯔꯕꯁꯨ ꯑꯗꯨꯝ ꯀꯥꯟꯗꯗꯤ ꯑꯉꯥꯡꯁꯤꯅ ꯇꯣꯟꯒꯤ ꯁꯪꯒꯣꯝ ꯊꯛꯀꯅꯤ꯫ ꯑꯗꯩꯗ ꯒ꯭ꯌꯥꯟ ꯇꯥꯔꯛꯀꯅꯤ꯫ ꯑꯩꯗꯤ ꯑꯇꯣꯞꯄ ꯀꯟꯇ꯭ꯔꯤꯗ ꯆꯠꯈ꯭ꯔꯁꯤꯔꯥꯅ ꯍꯥꯏꯅꯔꯤꯕꯅꯤ꯫" "ꯀꯩꯒꯤ ꯂꯣꯠꯇꯣꯏꯅꯣ? ꯆꯠꯄ ꯌꯥꯔꯣꯏ꯫ ꯑꯩꯅ ꯐꯅꯕ ꯁꯤꯟꯒꯅꯤ, ꯃꯗꯨꯒꯤꯕꯨ ꯋꯥꯔꯨꯅꯨ꯫" ꯍꯣꯏ, ꯃꯇꯝꯗꯣ ꯋꯥꯔꯁꯨ ꯋꯥꯅ ꯉꯥꯏꯕ ꯇꯥꯔꯦꯗꯅ꯫" ꯑꯁꯨꯝꯅ ꯇꯣꯟ ꯁꯨꯞꯅꯒꯤ ꯊꯥ 6 ꯑꯗꯨꯋꯥꯏꯗ ꯑꯣꯏꯅ ꯑꯉꯥꯡꯗꯣ ꯑꯣꯄꯔꯦꯁꯟ ꯇꯧꯗꯨꯅ ꯂꯧꯊꯣꯛꯂꯦ꯫ ꯃꯥꯔꯁꯤꯅ, "ꯏꯁ, ꯁꯨꯞꯅꯒꯤ ꯊꯥ 6 ꯈꯛꯇꯗ ꯏꯁꯨ ꯁꯅꯥ ꯑꯃ ꯐꯪꯂꯕ?" ꯕꯤꯃꯣꯂꯥꯅ, "ꯁꯤꯅ ꯇꯥꯛꯄꯗꯤ ꯏꯆꯦꯝꯁꯦ, ꯑꯉꯥꯡꯁꯦ ꯃꯄꯥꯗꯒꯤ ꯍꯦꯟꯅ ꯃꯇꯤꯛ ꯂꯩ ꯇꯥꯛꯄꯅꯤ꯫" "ꯆꯨꯝꯃꯦ꯫" ꯃꯌꯥꯝꯗꯨ ꯍꯣꯁꯄꯤꯇꯥꯜꯗ ꯂꯩꯔꯤꯉꯩꯗ ꯂꯤ ꯂꯥꯛꯏ꯫ "ꯑꯉꯥꯡ ꯄꯣꯛꯄꯁꯦ ꯃꯌꯥꯝ ꯃꯋꯥ ꯂꯧꯕꯤꯒꯅꯨ꯫ ꯑꯟꯇꯤ ꯍꯣꯏꯅ ꯑꯉꯥꯡꯁꯤ ꯌꯨꯝꯗ ꯄꯨꯕꯤꯈ꯭ꯔꯣ꯫ ꯑꯗꯨꯒ ꯃꯃꯥꯒꯤ ꯁꯪꯒꯣꯝꯗꯤ ꯄꯤꯊꯛꯄꯤꯔꯅꯨ, ꯕ꯭ꯂꯗ ꯑꯣꯏꯅ ꯄꯤꯊꯛꯄꯤꯌꯨ, ꯆꯍꯤ 1ꯒ ꯊꯥ 5 ꯐꯥꯎꯕꯗꯤ꯫ ꯃꯗꯨꯒꯤ ꯃꯇꯨꯡꯗ ꯇꯣꯟꯗꯒꯤ ꯁꯪꯒꯣꯝ ꯄꯤꯊꯛꯑꯣ, ꯇꯣꯟ ꯒ꯭ꯌꯥꯟ ꯇꯥꯔꯛꯀꯅꯤ꯫" ꯔꯣꯖꯔꯅ, "ꯏꯕꯥꯏ, ꯑꯗꯨꯗ ꯑꯦꯟꯖꯦꯜ ꯍꯣꯏꯗ ꯀꯔꯤꯅꯣ ꯑꯩꯈꯣꯏꯅ ꯍꯥꯏꯗꯣꯏꯁꯦ?" "ꯔꯣꯖꯔ, ꯅꯪꯅ ꯌꯨꯝꯗ ꯑꯉꯥꯡꯁꯦ ꯆꯦꯛꯁꯤꯟꯅ ꯁꯦꯟꯅꯧ꯫ ꯖꯦꯀꯣꯕ, ꯅꯪꯅ ꯍꯣꯁꯄꯤꯇꯥꯜꯗ ꯇꯣꯟꯕꯨ ꯑꯗꯨꯝ ꯁꯦꯟꯅꯧ꯫ ꯑꯦꯟꯖꯦꯜ ꯍꯣꯏꯒꯤꯕꯨꯗꯤ ꯑꯩꯅ ꯁꯦꯟꯅꯔꯒꯦ, ꯑꯩꯅ ꯐꯅꯕ ꯁꯤꯜꯂꯒꯦ꯫" ꯑꯁꯨꯝꯅ ꯂꯤꯅ ꯍꯥꯏꯕꯒꯤ ꯃꯇꯨꯡ ꯏꯟꯅ ꯑꯉꯥꯡꯗꯨ ꯄꯣꯛꯏ ꯈꯪꯍꯟꯗ꯭ꯔꯦ꯫ ꯇꯣꯟ ICUꯗ ꯒ꯭ꯌꯥꯟ ꯇꯥꯗꯅ ꯂꯩꯈ꯭ꯔꯦ꯫ ꯅꯥꯎꯕꯒ ꯃꯄꯥꯒꯁꯨ ꯖꯦꯀꯣꯕ ꯍꯣꯏꯗ ꯂꯩꯍꯜꯂꯦ꯫ ꯖꯦꯀꯣꯕ ꯇꯣꯟꯕꯨ ꯎꯔꯒ ꯃꯊ꯭ꯋꯥꯏ ꯆꯥꯛꯅ ꯆꯥꯛꯅ ꯂꯦꯜꯂꯤ꯫ ꯊꯥ 7 ꯁꯨꯔꯛꯄ ꯃꯇꯝꯅꯤ꯫ ꯑꯦꯟꯖꯦꯜ ꯍꯣꯏ ꯂꯥꯛꯂꯅꯤ ꯈꯪꯕꯅ ꯂꯤ ꯑꯣꯏꯅ ꯑꯦꯟꯖꯦꯜ ꯍꯣꯏꯅ ꯂꯩꯔꯤꯕ ꯃꯐꯝꯗꯨꯗ ꯆꯠꯂꯤ꯫ ꯃꯥꯒꯤ ꯈꯣꯡꯂꯣꯏ ꯑꯥꯔꯃꯤ ꯃꯌꯥꯝ ꯑꯃꯁꯨ ꯂꯣꯏꯅꯔꯤ꯫ ꯑꯦꯟꯖꯦꯜꯅ, "ꯋꯦꯜꯀꯝ, ꯃꯤꯁꯇꯔ ꯂꯤ꯫" "ꯑꯦꯟꯖꯦꯜ, ꯅꯨꯡꯉꯥꯏꯔꯤꯀꯣ?" "ꯀꯩꯅꯣ, ꯖꯦꯀꯣꯕ ꯔꯣꯖꯔꯗꯤ ꯌꯥꯎꯔꯛꯇꯦꯅ, ꯑꯉꯥꯡꯗꯤ ꯀꯗꯥꯏ?" ꯂꯤ ꯅꯨꯡꯉꯥꯏꯇꯕ ꯁꯥꯔꯒ, "ꯑꯦꯟꯖꯦꯜ, ꯗꯥꯎ ꯌꯥꯗꯕ ꯍꯥꯏꯗꯣꯏꯔꯥ, ꯑꯉꯥꯡꯗꯨ ꯂꯩꯈꯤꯗ꯭ꯔꯦ꯫" ꯑꯦꯟꯖꯦꯜ ꯉꯛꯅ, "ꯃꯇꯧ ꯀꯔꯝꯅꯅꯣ?" "ꯇꯣꯟꯗꯣ ꯁ꯭ꯇꯦꯌꯔꯗꯩ ꯑꯣꯟꯊꯗꯨꯅ ꯁꯣꯛꯄꯗꯩ ꯂꯩꯈꯤꯗ꯭ꯔꯦ꯫ ꯇꯣꯟ ꯍꯧꯖꯤꯛ ICUꯗ ꯒ꯭ꯌꯥꯟ ꯃꯥꯡꯗꯨꯅ ꯂꯩꯈ꯭ꯔꯦ꯫ ꯑꯗꯨꯒ ꯖꯦꯀꯣꯕ ꯇꯣꯟꯒꯤ ꯃꯅꯥꯛꯇꯒꯤ ꯑꯉꯥꯎꯕ ꯑꯃꯒꯨꯝ ꯍꯦꯟꯗꯣꯛꯇ꯭ꯔꯦ꯫" ꯑꯦꯟꯖꯦꯜ ꯃꯈꯣꯜ ꯍꯧꯅ ꯅꯣꯛꯊꯣꯔꯛꯏ꯫ "ꯑꯣ ꯅꯣ, ꯑꯗꯨꯗꯤ ꯇꯣꯟꯒꯤ ꯐꯤꯕꯝꯗꯨ ꯇꯝꯕ ꯉꯝꯗ꯭ꯔꯦꯅꯦ꯫" "ꯍꯣꯏ, ꯑꯗꯨꯃꯛ ꯍꯥꯏꯕ ꯌꯥꯏ꯫ ꯄꯥꯎꯁꯦ ꯇꯥꯕꯗ ꯌꯨꯝꯒꯤ ꯑꯍꯜꯈꯩꯁꯨ ꯂꯣꯏꯅ ꯅꯨꯡꯉꯥꯏꯅꯗ꯭ꯔꯦ꯫ ꯑꯅꯥ ꯑꯌꯦꯛ ꯉꯥꯛꯇ ꯉꯥꯏꯔꯦ꯫ ꯑꯟꯇꯤ ꯃꯥꯔꯁꯤꯁꯨ ꯑꯅꯥꯕ ꯑꯣꯏꯔꯦ꯫ ꯑꯗꯨꯅꯅꯦ ꯔꯣꯖꯔꯅ ꯂꯥꯛꯇ꯭ꯔꯤꯕꯁꯦ꯫" "ꯍꯣ, ꯑꯗꯨꯗꯤ ꯖꯦꯀꯣꯕꯀꯤ ꯃꯆꯥꯅ ꯑꯩꯈꯣꯏꯕꯨ ꯍꯥꯠꯄꯁꯦ ꯑꯣꯏꯊꯣꯛꯂꯔꯣꯏꯅꯤꯀꯣ?" "ꯊꯥꯖꯗ꯭ꯔꯦ꯫ ꯅꯈꯣꯏꯕꯨ ꯍꯥꯠꯀꯦ ꯍꯥꯏꯕꯗꯤ ꯈꯟꯗꯦꯗ, ꯅꯈꯣꯏꯅ ꯈꯟꯖꯕꯩ ꯋꯥꯅꯤ꯫ ꯑꯩꯅ ꯂꯥꯛꯂꯤꯕꯁꯤꯁꯨ ꯋꯥꯐꯝꯁꯦ ꯍꯥꯏꯔꯝꯒꯦꯅ ꯂꯥꯛꯄꯅꯤ꯫ ꯃꯔꯥꯜ ꯂꯩꯇ꯭ꯔꯕ ꯃꯤꯆꯝꯅꯗꯤ ꯑꯦꯇꯦꯛ ꯇꯧꯒꯅꯨ꯫" "ꯍꯣꯏꯅꯦ, ꯍꯣꯏꯅꯦ꯫ ꯐꯔꯦ, ꯑꯗꯨꯗꯤ ꯑꯩ ꯑꯃꯨꯛ ꯆꯠꯂꯨꯈꯤꯒꯦ꯫" ꯂꯤꯅ ꯆꯠꯀꯦ ꯇꯧꯕꯒ ꯔꯥꯀꯦꯁꯅ ꯋꯨꯜꯐ ꯑꯣꯜꯂꯒ ꯄꯥꯏꯁꯤꯜꯂꯛꯏ꯫ ꯂꯤꯁꯨ ꯈꯨꯗꯛꯇ ꯚꯦꯝꯄꯥꯌꯔ ꯑꯣꯜꯂꯒ ꯆꯤꯈꯥꯏꯅꯩ꯫ ꯄꯨꯔꯛꯂꯤꯕ ꯑꯥꯔꯃꯤꯁꯤꯡꯗꯨ ꯑꯁꯦꯡꯕ ꯑꯥꯔꯃꯤ ꯑꯃꯠꯇ ꯅꯠꯇꯦ, ꯑꯇꯣꯞꯄ ꯀꯟꯇ꯭ꯔꯤꯗꯒꯤ ꯂꯥꯛꯄ ꯚꯦꯝꯄꯥꯌꯔ ꯉꯥꯛꯇꯅꯤ꯫ ꯃꯌꯥꯝꯗꯨ ꯎꯕꯗ ꯎꯄꯥꯏ ꯂꯩꯇ꯭ꯔꯗꯨꯅ ꯃꯈꯣꯏ ꯃꯔꯤꯗꯨ ꯇꯨꯃꯤꯟꯅ ꯂꯩ꯫ ꯑꯦꯟꯖꯦꯜ ꯂꯤꯒꯤ ꯃꯅꯥꯛꯇ ꯂꯥꯛꯏ꯫ ꯑꯔꯥꯏꯕ ꯋꯤꯆꯇꯤ ꯅꯠꯇꯦ꯫ ꯂꯤꯒꯤ ꯃꯅꯥꯛꯇ ꯆꯪꯁꯤꯜꯂꯒ, "ꯅꯪ ꯑꯩꯕꯨ ꯅꯨꯡꯁꯤꯗ꯭ꯔꯕꯣ?" ꯂꯤꯁꯨ ꯑꯄꯪꯕꯗꯤ ꯅꯠꯇꯦ꯫ "ꯑꯩ ꯀꯅꯥꯝꯇ ꯅꯨꯡꯁꯤꯗꯦ꯫" ꯑꯦꯟꯖꯦꯜ ꯇꯧꯁꯤꯟꯅꯔꯒ ꯂꯤꯒꯤ ꯃꯁꯥꯗ ꯄꯥꯏꯔꯛꯏ꯫ ꯑꯗꯨꯒ ꯂꯤꯗ ꯃꯨꯟꯅ ꯌꯦꯡꯉꯤ꯫ ꯃꯥꯅ ꯌꯦꯡꯂꯤꯕꯗꯨ ꯑꯇꯩꯗ ꯅꯠꯇꯦ, ꯂꯤꯒꯤ ꯃꯃꯤꯠꯇꯅꯤ꯫ ꯂꯤꯅ ꯍꯥꯏꯔꯤꯕ ꯋꯥꯐꯝꯗꯨ ꯆꯨꯝꯕ꯭ꯔꯥ ꯌꯦꯡꯕꯅꯤ꯫ ꯑꯗꯨꯕꯨ ꯍꯥꯟꯅ ꯂꯣꯏꯅ ꯈꯪꯂꯕ ꯂꯤꯅ ꯃꯃꯤꯠꯇꯨ ꯑꯇꯣꯞꯄ ꯕ꯭ꯂꯦꯛ ꯃꯆꯨꯒꯤ ꯂꯦꯟꯁ ꯍꯥꯞꯄꯒ ꯂꯥꯛꯏ꯫ ꯎꯕ ꯐꯪꯗ꯭ꯔꯕꯗꯨꯗ ꯑꯦꯟꯖꯦꯜ ꯁꯥꯎꯅꯤꯡꯂꯕꯁꯨ ꯐꯥꯊꯔꯒ ꯅꯣꯛꯁꯤꯟꯅꯩ꯫ "ꯂꯤ, ꯐꯔꯦ, ꯑꯩꯈꯣꯏ ꯆꯠꯂꯒꯦ꯫ ꯀꯣꯟꯅ ꯑꯃꯨꯛ ꯊꯦꯡꯅꯔꯁꯤ꯫" ꯂꯤꯁꯨ ꯍꯣꯏ ꯍꯥꯏꯗꯨꯅ ꯍꯟꯅꯈ꯭ꯔꯦ꯫ ꯑꯁꯨꯝꯅ ꯔꯣꯖꯔꯅ ꯍꯣꯁꯄꯤꯇꯥꯜ ꯈꯔꯗꯩ ꯀꯟꯇꯦꯛ ꯇꯧꯗꯨꯅ ꯃꯥꯔꯁꯤꯒꯤꯅꯤ ꯍꯥꯏꯖꯤꯜꯂꯒ ꯗꯣꯛꯇꯔꯒꯤ ꯆꯦ ꯌꯥꯎꯔꯒ ꯕ꯭ꯂꯗ ꯃꯌꯥꯝ ꯑꯃ ꯂꯧꯗꯨꯅ ꯑꯉꯥꯡꯗꯨ ꯄꯤꯊꯛꯏ꯫ ꯃꯥꯔꯁꯤ ꯃꯇꯝ ꯄꯨꯝꯕꯗ ꯋꯥꯈꯜ ꯃꯌꯥꯝꯗꯨꯅ ꯄꯣꯊꯥꯐꯝ ꯈꯪꯗꯦ꯫ ꯀꯞꯄꯗꯅ ꯃꯁꯔꯨꯛ ꯑꯣꯏꯗꯨꯅ ꯂꯩ꯫ ꯑꯅꯝꯕꯅ ꯑꯉꯥꯡꯗꯣ ꯄꯤꯡꯀꯤꯅ ꯃꯆꯥꯃꯛꯅꯤ ꯈꯜꯂꯒ ꯂꯧꯏ꯫ ꯑꯗꯨꯕꯨ ꯃꯕꯨꯛ ꯂꯥꯝꯃꯛꯄ ꯃꯇꯝꯗꯗꯤ ꯔꯣꯖꯔꯅ ꯕ꯭ꯂꯗꯇꯨ ꯕꯣꯇꯜꯗ ꯄꯤꯊꯛꯏ꯫ ꯃꯗꯨ ꯎꯕꯗ ꯄꯤꯡꯀꯤ ꯍꯩꯅꯗꯦ, ꯀꯤꯖꯩ ꯍꯥꯏꯗꯨꯅ ꯃꯥꯅꯗꯤ ꯅꯣꯡꯇ ꯄꯤꯊꯛꯇꯦ꯫ ꯁꯨꯝ ꯁꯨꯝ ꯍꯧꯈꯤꯕꯅ ꯑꯉꯥꯡꯗꯨ ꯆꯍꯤ 1 ꯐꯥꯔꯦ꯫ ꯀꯅꯥꯝꯇꯅ ꯑꯉꯥꯡꯗꯨ ꯈꯪꯗꯦ꯫ ꯄꯣꯛꯏ ꯍꯥꯏꯕꯁꯨ ꯂꯩꯀꯥꯏ ꯃꯤꯐꯥꯎ ꯈꯪꯍꯟꯗ꯭ꯔꯦ꯫ ꯖꯦꯀꯣꯕꯀꯤ ꯊꯥꯏꯅꯒꯤ ꯔꯨꯝꯗꯨꯗꯒꯤ ꯑꯉꯥꯡꯗꯨ ꯄꯥꯛꯅ ꯄꯨꯊꯣꯛꯇꯦ꯫ ꯑꯦꯟꯖꯦꯜꯁꯨ ꯑꯄꯪꯕꯤ ꯅꯠꯇꯕꯅꯤꯅ ꯑꯇꯣꯞꯄ ꯅꯨꯄꯤ ꯑꯃ ꯁꯥꯔꯒ ꯂꯥꯛꯏ꯫ ꯇꯥꯟꯖꯥꯗꯨꯗ ꯄꯤꯡꯀꯤꯅ ꯑꯉꯥꯡꯗꯨ ꯁꯨꯃꯥꯡꯗ ꯄꯨꯊꯣꯛꯂꯒ ꯁꯨꯝ ꯀꯣꯏꯆꯦꯟ ꯆꯦꯟꯗꯨꯅ ꯁꯥꯟꯅꯔꯤꯉꯩ ꯃꯇꯝꯅꯤ꯫ ꯒꯦꯠ ꯊꯤꯜꯂꯛꯄꯗꯨꯗ ꯄꯤꯡꯀꯤꯅ ꯍꯥꯡꯉꯤ꯫ ꯔꯣꯖꯔꯁꯨ ꯌꯥꯝ ꯊꯨꯅ ꯊꯣꯔꯛꯏ꯫ ꯄꯤꯡꯀꯤꯅ, "ꯀꯔꯤ ꯇꯥꯛꯄꯤꯒꯗꯕ?" ꯑꯦꯟꯖꯦꯜꯅ, "ꯏꯃꯨꯡꯒꯤ ꯊꯕꯛꯀ ꯂꯩꯔꯗꯤ ꯈꯤꯇ ꯁꯨꯖꯒꯦ, ꯌꯥꯒꯗ꯭ꯔꯥ?" "ꯊꯕꯛꯀꯤꯗꯤ ꯀꯩꯁꯨ ꯂꯩꯇꯦꯕꯣ꯫" "ꯊꯕꯛ ꯑꯃꯗꯤ ꯄꯤꯕꯤꯌꯨ꯫" ꯋꯥꯔꯤ ꯁꯥꯟꯅꯔꯤꯕꯗꯨ ꯊꯑꯣꯏꯗꯈꯩ ꯑꯦꯟꯖꯦꯜ ꯑꯉꯥꯡꯗꯨꯗ ꯌꯦꯡꯂꯛꯏ꯫ ꯔꯣꯖꯔꯁꯨ ꯅꯨꯄꯤꯗꯨꯒꯤ ꯃꯤꯠꯌꯦꯡꯗꯨꯗ ꯒ꯭ꯌꯥꯟ ꯇꯥꯔꯗꯨꯅ ꯑꯉꯥꯡꯗꯨ ꯄꯝꯈꯠꯂꯤ꯫ ꯄꯤꯡꯀꯤꯅ ꯃꯈꯥ ꯇꯥꯔꯛꯂꯤ, "ꯂꯩꯇꯦ, ꯑꯩꯈꯣꯏꯒꯤꯗꯤ ꯊꯕꯛ ꯁꯨꯕꯤ ꯊꯝꯗꯦ, ꯑꯩꯈꯣꯏꯅ ꯑꯗꯨꯝ ꯍꯣꯠꯅꯖꯩꯌꯦ꯫" ꯔꯣꯖꯔꯅ, "ꯄꯤꯡꯀꯤ, ꯑꯉꯥꯡꯁꯦ ꯃꯕꯨꯛ ꯄꯤꯊꯣꯛꯎꯔꯣ, ꯑꯩ ꯍꯣꯁꯄꯤꯇꯥꯜꯗ ꯖꯦꯀꯣꯕ ꯍꯣꯏ ꯃꯅꯥꯛꯇ ꯑꯝꯇ ꯆꯠꯂꯨꯒꯦ꯫ ꯄꯄꯥꯒꯤ ꯁꯅꯥ, ꯃꯃꯥꯗꯒꯤ ꯄꯨꯛꯊꯣꯛꯎꯔꯣꯀꯣ, ꯄꯄꯥꯅꯦ ꯀꯀꯥ ꯍꯣꯏ ꯃꯅꯥꯛꯇ ꯑꯝꯇ ꯆꯠꯂꯨꯒꯦ꯫ ꯀꯀꯥꯗꯣ ꯅꯅꯥꯎ ꯀꯥꯏꯅꯕꯗꯒꯤ ꯒ꯭ꯌꯥꯟ ꯇꯥꯗ꯭ꯔꯦ, ꯌꯨꯝꯗꯁꯨ ꯂꯥꯛꯎ ꯌꯥꯗ꯭ꯔꯦ꯫" ꯔꯣꯖꯔꯅ ꯍꯥꯏꯔꯤꯕꯗꯨ ꯑꯦꯟꯖꯦꯜ ꯊꯑꯣꯏꯗꯅ ꯇꯥꯏ꯫ ꯄꯤꯡꯀꯤꯁꯨ ꯑꯄꯪꯕꯤ ꯅꯠꯇꯕꯅꯤꯅ ꯅꯨꯄꯤꯗꯨꯒꯤ ꯃꯃꯥꯡꯗ ꯇꯧꯁꯤꯟꯅꯔꯒ ꯅꯣꯛꯂꯒ ꯂꯩ꯫ ꯑꯦꯟꯖꯦꯜꯅ, "ꯑꯉꯥꯡꯁꯤꯕꯨ ꯑꯌꯣꯛꯄꯔꯣ?" ꯄꯤꯡꯀꯤꯅ, "ꯅꯠꯇꯤꯌꯦ꯫" ꯔꯣꯖꯔꯅ ꯑꯃꯨꯛ, "ꯀꯥꯏꯗ ꯑꯌꯣꯛꯄꯅꯣꯗ? ꯃꯤ ꯃꯆꯥꯒ ꯌꯣꯛꯆꯅꯤꯡꯗꯦꯀꯣ꯫ ꯑꯩ ꯅꯨꯄꯤꯅ ꯌꯥꯝ ꯋꯥꯅ ꯊꯥ 10 ꯅꯥꯎ ꯄꯨꯔꯒ ꯄꯣꯛꯂꯤꯕꯅꯤ꯫" ꯑꯦꯟꯖꯦꯜ ꯅꯣꯛꯃꯤ ꯅꯣꯛꯃꯤ, "ꯑꯣ, ꯈꯪꯗꯕꯒꯤꯅꯤ, ꯋꯥꯔꯧ ꯌꯥꯗꯦꯀꯣ꯫ ꯁꯛ ꯈꯦꯠꯅꯕꯗꯨꯗ ꯍꯪꯖꯕꯅꯤ꯫" ꯔꯣꯖꯔꯅ, "ꯍꯦꯔꯥ, ꯃꯤꯅꯗꯤ ꯑꯩꯅ ꯑꯉꯥꯡ ꯑꯣꯏꯔꯤꯉꯩꯒ ꯃꯥꯟꯅꯩ ꯍꯥꯏꯗ꯫" "ꯁꯣꯝꯅ ꯑꯉꯥꯡ ꯑꯣꯏꯔꯤꯉꯩꯒꯤꯗꯤ ꯑꯩ ꯈꯪꯖꯍꯧꯗ꯭ꯔꯦ꯫ ꯐꯔꯦ, ꯑꯩ ꯆꯠꯂꯨꯈꯤꯒꯦ꯫" "ꯍꯣꯏ, ꯍꯣꯏ꯫ ꯍꯣꯏ, ꯃꯃꯥ, ꯑꯉꯥꯡꯁꯤ ꯃꯕꯨꯛ ꯄꯤꯊꯛꯂꯨ ꯂꯥꯎꯅꯦ ꯅꯪꯕꯣ꯫" "ꯍꯣ, ꯂꯥꯛꯑꯦ, ꯂꯥꯛꯑꯦ꯫" ꯑꯦꯟꯖꯦꯜꯗꯨ ꯂꯣꯏꯅ ꯇꯥꯔꯤꯕꯅꯤ ꯃꯄꯥꯟꯗꯒꯤ꯫ ꯑꯣ, ꯑꯁꯤꯅ ꯔꯣꯖꯔꯒꯤ ꯃꯆꯥ ꯑꯣꯏꯔꯦ꯫ ꯖꯦꯀꯣꯕꯀꯤ ꯃꯆꯥꯗꯤ ꯁꯤꯈ꯭ꯔꯕ?" ꯋꯥꯍꯩꯗꯣ ꯍꯥꯏꯔꯒ ꯑꯦꯟꯖꯦꯜ ꯅꯣꯛꯆꯩ꯫